ngasi ing kumja lising ani kunmanga January gi tang mapal sagolse numit asida aihakna khwaigi mafamda thamjagadoriba asi thagi chepong sanathong December 2003 gi khufongda yaukhiba imoinu ahongbi haiba wareng ama pathokchabani hairiba imoinu ahongbi wareng asi ibirambana matam aduda akoigi Manipurgi ahal oiraba pandit singi manungda thoidokpa ama oina khwaina singthana du biduna ikai khumnabi khiba Oja Sri Yumnamcha Budhi Chandra Singhana ibirambani Oja Sri Yumnamcha Budhi Chandra si matam maduda haibadi ai sanathongi damakta imoinu ahongbi hariba wareng asi ibirakhiba matam aduda Sanamahi Temple Board ki Yorel Hanba oibiduna leibaki achauba Thaudang yabirami aduga amaromda akoigi Manipuri Sahitya Parishad Imphalna Gabeshna Bhushan haiba thoidokpa pandit singda akoigi piba mingthol piduna ikai khumnabi khraba adugumba oja amasuni Oja Yumnamcha Budhi Chandrana akoigi imoinu ahongbi gi likhul pomit haidan lairik ama iduna thambirami hairiba lairik asi Manipurda ngasi phawda phongnaraiba imoinu ahongbigi maramda irakpa lairiksing warengsingi manungdadi Oja Yumnamcha Budhi Chandra na thambiramba imoinu ahongbigi likhul pomit haiba lairik asina khwaidagi thoidokpa amani haina akang ahisingna takpi adumba ojaduna ibiraga sanathong December 2003 da phongjakhiba imoinu ahongbi khwaigi mafamda pathokchage Masibu tabigadoriba khwaigi mafamda sanathongi Manendra Konsam aihakna ahanbada nolukchari imoinu ahongbi kanano imoinu ahongbi haibasi maitaigidi yamna maru oiribi lairembini maitai natki laisingi manungda laining thauda sanamahi lairembida imoinu ahongbi ani asina khwaidagi maru oi Maitai Khunai punsida tatna thanaba naidana irat thauni tauduna loina raklaba laidi sanamahi leimarel imoinu ahum asini Maitai natki atai laisingdi irat thauni taurabasu mafam matam naina topna tawi latlabasu sagonana khak latnade masigi khudam oina kharadang pallabada Maitai singna yum ama lingduna palabada Lainariba yungi manung sagonana lai ahum asigidi soidana makhubam yaduna thamnai aduga numit khudingi soiba naidana mairana chingba kattuda irat thauni taunari Maitai Khunai gi damaktadi lai ahum asi kayamuk yamna na maru oiribano haibadu aikhoi khwaina ningsingba yai Maidingu pamhaiba haktakta Maitaina masagi nat amasung lichat thadoktuna Hindu dharma lauki Ramandi dharma Vishnu dharma mathang honglakpana haujikna Gauriya Vaishnav dharma chali adubu asumna masagi nat lichat thadoktuna Hindu dharma chatpa chahi chahumlom pharaklaba phawbudasu Maitaina yum amabu linglabadi lai ahum asibudi thadokpa tawdana ngasi phawbuda irat thongni narakli masina taklibadi Lai ahum masi maitaigi oinadi tatna thanaba yadrabani haibasini imoinugi khubam Maitaina yum ama linglabadi santhong thangba haibadi moirang laiji kachinda laining thau sanamahigi khubam yai mayai thangba kagi naktharomda leimarel sidabagi khubam yai leimarel kagi mayai maktada yungi yanglen mapa chana phunga maifam lingnai Mangang luwang kuman lai ahumna pankhong ahum oiduna phunga maifam puri haina launai phunga maifam dagi laining thau sanamahigi karomda khudon ani ahumdang changsinba mafam adubu aruba laigi mafam ni haibagi phunga lairu haina kaunai mafam aduda leiriba aruba lai hairibasi imoinu lairembibuni imoinugi laifamni haibagi lairu kaubani Maitaina yungi phunga lingliba mafam asibu khoidawni haina launai
ꯃꯩꯇꯩꯒꯤ ꯌꯨꯝꯁꯥꯔꯣꯜ ꯑꯁꯤ ꯃꯤꯑꯣꯏꯕꯒꯤ ꯍꯛꯆꯥꯡ ꯀꯌꯥꯠꯇꯒꯤ ꯂꯧꯕ ꯃꯔꯝꯅ ꯏꯃꯣꯏꯅꯨꯒꯤ ꯈꯨꯕꯝꯕꯨ ꯐꯨꯡꯒꯥꯗ ꯊꯝꯕꯅꯤ꯫ ꯃꯩꯇꯩ ꯂꯥꯏꯅꯤꯡ ꯂꯣꯟꯆꯠꯀꯤ ꯊꯥꯖꯅꯕꯤꯗꯗꯤ ꯏꯃꯣꯏꯅꯨꯗꯒꯤ ꯍꯦꯟꯅ ꯂꯨꯕ ꯂꯥꯏꯔꯦꯝꯕꯤ ꯑꯃ ꯂꯩꯇ꯭ꯔꯦ꯫ ꯃꯄꯥꯟꯒꯤ ꯇꯥꯏꯕꯪꯄꯥꯟꯗ ꯄꯂꯦꯝ ꯃꯃꯥꯅ ꯃꯄꯥꯔꯤ ꯃꯃꯣꯝꯕꯨ ꯃꯊꯥꯅꯨꯡꯗ ꯀꯣꯟꯁꯤꯜꯂꯒ ꯈꯣꯝꯂꯥꯡ ꯏꯟꯗꯨꯅ ꯌꯣꯛꯄꯒꯨꯝ ꯊꯋꯥꯏ ꯄꯥꯟꯕꯁꯤꯡꯒꯤ ꯊꯋꯥꯏꯕꯨ ꯃꯊꯥꯅꯨꯡꯗ ꯀꯣꯟꯗꯨꯅ ꯊꯝꯂꯤꯕꯤꯗꯤ ꯏꯃꯣꯏꯅꯨ ꯂꯥꯏꯔꯦꯝꯕꯤꯅꯤ ꯍꯥꯏꯅ ꯃꯩꯇꯩꯅ ꯅꯤꯡꯅꯩ꯫ ꯃꯩꯇꯩꯅ ꯂꯪꯐꯩꯗ ꯅꯠꯇ꯭ꯔꯒ ꯂꯝꯂꯛꯇ ꯀꯔꯤꯒꯨꯝꯕ ꯈꯨꯗꯣꯡꯊꯤꯕ ꯃꯤꯄꯥꯏꯕ ꯑꯃꯗꯒꯤ ꯅꯥꯔꯛꯄꯗ ꯂꯥꯏꯑꯣꯡ ꯈꯪꯗ꯭ꯔꯕ ꯊꯋꯥꯏ ꯃꯤ ꯍꯥꯝꯆꯠ ꯍꯥꯝꯄꯣꯏꯅꯔꯛꯂꯕꯗꯤ ꯑꯃꯥꯏꯕꯅ ꯊꯋꯥꯏ ꯃꯤ ꯀꯧꯁꯤꯟꯗꯨꯅ ꯏꯃꯣꯏꯅꯨ ꯂꯥꯏꯔꯦꯝꯕꯤꯗ ꯁꯤꯟꯅꯩ꯫ ꯏꯃꯣꯏꯅꯨꯅ ꯊꯋꯥꯏꯕꯨ ꯀꯣꯟꯗꯨꯅ ꯊꯝꯃꯤ ꯍꯥꯏꯗꯨꯅ ꯅꯤꯡꯅꯩ꯫ ꯃꯁꯤꯒꯤ ꯃꯇꯥꯡꯗ ꯃꯩꯇꯩꯒꯤ ꯑꯔꯤꯕ ꯂꯥꯏꯔꯤꯛ ꯊꯋꯥꯏ ꯃꯤꯀꯧꯔꯣꯜ ꯑꯃꯁꯨꯡ ꯑꯉꯥꯡ ꯆꯎꯝꯂꯣꯟꯒꯤ ꯃꯇꯥꯡ ꯈꯔꯗꯪ ꯄꯟꯕ ꯌꯥꯏ꯫ ꯃꯁꯤꯗ ꯁꯣꯜꯂꯤꯕꯁꯤ ꯃꯇꯥꯡ ꯑꯁꯤꯗ ꯑꯣꯖꯥꯅ ꯊꯝꯕꯤꯔꯛꯄꯁꯤ ꯂꯥꯏꯁꯣꯜ ꯌꯥꯝꯅ ꯁꯥꯡꯕꯅꯤ, ꯃꯁꯤꯅ ꯃꯁꯤꯒꯤ ꯂꯥꯏꯁꯣꯜ ꯑꯁꯤꯃꯗꯤ ꯊꯝꯖꯔꯔꯣꯏꯒꯦ꯫ ꯑꯗꯨꯅ ꯑꯁꯨꯝꯅ ꯈꯣꯏꯗꯧ ꯃꯈꯥꯗ ꯊꯋꯥꯏꯕꯨ ꯃꯊꯥꯅꯨꯡꯗ ꯀꯣꯟꯗꯨꯅ ꯊꯝꯂꯤꯕꯤ ꯂꯥꯏꯔꯦꯝꯕꯤ, ꯅꯥꯛꯇ ꯂꯩꯃ ꯄꯥꯎꯇꯣꯏꯕꯤ, ꯐꯨꯔꯦꯞ ꯂꯩꯃ ꯂꯨꯆꯥꯎꯕꯤ ꯍꯥꯏꯔꯤꯕ ꯑꯁꯤ ꯏꯃꯣꯏꯅꯨꯕꯨꯅꯤ꯫ ꯏꯃꯣꯏꯅꯨꯒꯤ ꯇꯦꯡꯊꯥꯔꯣꯜ ꯃꯤꯡꯈꯩꯗ ꯌꯥꯎꯔꯤꯕꯅꯤ꯫ ꯂꯥꯏꯅꯤꯡꯊꯧ ꯁꯅꯥꯃꯍꯤꯅ ꯁꯦꯝꯕꯤ ꯁꯥꯕꯤꯗꯨꯅ ꯄꯨꯊꯣꯛꯂꯤꯕ ꯑꯆꯠ ꯆꯠꯇ ꯂꯦꯡꯂꯤ ꯄꯥꯜꯂꯤꯕ ꯄꯨꯝꯅꯃꯛꯄꯨ ꯍꯤꯡꯍꯜꯂꯤꯕ ꯌꯣꯛꯄꯤ ꯊꯥꯛꯄꯤꯔꯤꯕꯗꯤ ꯏꯃꯣꯏꯅꯨ ꯂꯥꯏꯔꯦꯝꯕꯤꯅꯤ ꯍꯥꯏꯅ ꯃꯩꯇꯩꯅ ꯅꯤꯡꯅꯩ꯫ ꯌꯨꯝꯂꯤꯡ ꯈꯨꯜꯂꯤꯡꯗꯨꯅ ꯄꯥꯜꯂꯤꯕ ꯇꯥꯏꯕꯪꯄꯥꯟ ꯑꯁꯤꯗꯗꯤ ꯌꯣꯛꯄꯤ ꯊꯥꯛꯄꯤꯗꯨꯅ ꯍꯤꯡꯍꯜꯂꯤꯕ ꯏꯃꯣꯏꯅꯨ ꯂꯥꯏꯔꯦꯝꯕꯤꯅ ꯍꯦꯟꯅ ꯃꯔꯨ ꯑꯣꯏꯅ ꯃꯩꯇꯩꯅ ꯂꯧꯅꯕꯅ ꯀꯅꯥꯒꯨꯝꯕꯁꯤꯡꯅꯗꯤ ꯏꯁꯥ ꯏꯐꯨ ꯈꯤꯟꯗꯨꯅ ꯂꯩꯃꯔꯦꯟꯒꯤ ꯈꯨꯕꯝ ꯌꯥꯗ꯭ꯔꯕ ꯐꯥꯎꯕꯗ ꯐꯨꯡꯒꯥ ꯂꯥꯏꯔꯨ ꯏꯃꯣꯏꯅꯨꯒꯤ ꯈꯨꯕꯝꯗꯤ ꯁꯣꯏꯗꯅ ꯌꯥꯅꯔꯤ꯫ ꯑꯆꯥ ꯑꯊꯛ ꯂꯜ ꯊꯨꯝꯒꯤ ꯄꯨꯀꯩ ꯂꯟꯀꯩꯒꯤ ꯃꯄꯨꯅꯤ ꯍꯥꯏꯗꯨꯅ ꯏꯃꯣꯏꯅꯨꯒꯤ ꯈꯨꯕꯝ ꯐꯨꯡꯒꯥ ꯂꯥꯏꯔꯨꯗ ꯁꯦꯜꯐꯨ ꯐꯨꯝꯗꯨꯅ ꯇꯨꯡꯁꯤꯟꯐꯝꯗꯨ ꯑꯣꯏꯅꯩ꯫ ꯐꯨꯡꯒꯥ ꯂꯥꯏꯔꯨꯗ ꯏꯃꯣꯏꯅꯨꯒꯤ ꯈꯨꯕꯝ꯫ ꯃꯩꯇꯩꯒꯤ ꯋꯥꯡꯉꯨꯂꯣꯟ ꯐꯤꯂꯣꯖꯣꯐꯤꯒꯤ ꯃꯇꯨꯡ ꯏꯟꯅ ꯉꯝꯈꯩ ꯄꯥꯟꯗꯝ ꯂꯩꯇ꯭ꯔꯕ ꯅꯨꯃꯤꯠ ꯊꯥ ꯊꯋꯥꯟꯃꯤꯆꯥꯛ ꯃꯄꯩꯅ ꯇꯥꯎꯗꯨꯅ ꯂꯩꯔꯤꯕ ꯇꯥꯏꯕꯪꯄꯥꯟꯕ ꯍꯥꯏꯕꯗꯤ ꯌꯨꯅꯤꯚꯔꯁ ꯑꯁꯤꯒ ꯄꯤꯛꯂꯕ ꯃꯤꯑꯣꯏꯕꯒꯤ ꯍꯛꯆꯥꯡ ꯀꯌꯥꯠ ꯑꯁꯤꯒ ꯆꯞ ꯃꯥꯟꯅꯩ ꯍꯥꯏꯅ ꯆꯥꯡꯗꯝꯅꯩ꯫ ꯍꯛꯆꯥꯡ ꯀꯌꯥꯠꯀꯤ ꯃꯅꯨꯡꯗ ꯅꯨꯃꯤꯠ ꯊꯥ ꯊꯋꯥꯟꯃꯤꯆꯥꯛꯅꯆꯤꯡꯕ ꯄꯨꯝꯅꯃꯛ ꯁꯨꯅ ꯂꯩꯍꯜꯂꯤ꯫ ꯃꯗꯨꯗꯤ ꯑꯍꯥꯟꯕꯗ ꯃꯤꯑꯣꯏꯕꯒꯤ ꯆꯨꯕꯥ ꯑꯅꯤꯒꯤ ꯃꯤꯍꯨꯟꯕꯨ ꯁꯖꯤꯛ ꯊꯕꯥ, ꯊꯕꯥꯛꯀꯤ ꯑꯣꯏ ꯊꯪꯕ ꯈꯣꯡꯈꯥꯒꯤ ꯃꯤꯍꯨꯟꯅ ꯄꯥꯟꯊꯣꯏꯕꯤ, ꯌꯥꯡꯂꯦꯟ ꯁꯔꯨꯒꯤ ꯃꯅꯨꯡꯗ ꯆꯦꯜꯂꯤꯕ ꯇꯤꯡ ꯌꯥꯡꯕꯤ ꯁꯤꯗꯕꯤꯅ ꯅꯣꯡꯊꯧ ꯇꯨꯔꯦꯜ, ꯂꯩꯄꯨꯡꯊꯧ ꯍꯥꯏꯕꯗꯤ ꯒ꯭ꯔꯍ ꯃꯥꯄꯟꯅ ꯍꯛꯆꯥꯡ ꯀꯌꯥꯠꯀꯤ ꯊꯣꯡ ꯃꯥꯄꯟꯗ ꯑꯁꯨꯝꯅ ꯑꯍꯥꯡꯕ ꯑꯇꯤꯡꯉꯥꯗ ꯇꯥꯎꯗꯨꯅ ꯂꯩꯔꯤꯕ ꯅꯨꯃꯤꯠ ꯊꯥ ꯊꯋꯥꯟꯃꯤꯆꯥꯛ ꯑꯃꯁꯨꯡ ꯂꯥꯏ ꯄꯨꯝꯅꯃꯛ ꯃꯤꯑꯣꯏꯕꯒꯤ ꯍꯛꯆꯥꯡ ꯀꯌꯥꯠꯀꯤ ꯃꯅꯨꯡꯗ ꯁꯨꯅ ꯂꯩꯍꯟꯗꯨꯅ ꯉꯝꯈꯩ ꯂꯩꯇ꯭ꯔꯕ ꯇꯦꯡ ꯄꯥꯟꯕꯒ ꯃꯤꯑꯣꯏꯕꯒꯤ ꯍꯛꯆꯥꯡ ꯀꯌꯥꯠꯀ ꯃꯥꯟꯅꯩ ꯍꯥꯏꯅ ꯃꯩꯇꯩꯒꯤ ꯋꯥꯡꯉꯨꯂꯣꯟꯅ ꯄꯥꯟꯗꯝꯅꯕꯅꯤ꯫ ꯑꯁꯨꯝꯅ ꯄꯥꯛ ꯆꯥꯎꯔꯕ ꯃꯥꯂꯦꯝ ꯑꯁꯤꯒꯁꯨ ꯃꯤꯑꯣꯏꯕꯒꯤ ꯍꯛꯆꯥꯡ ꯀꯌꯥꯠꯀ ꯃꯥꯟꯅꯅ ꯄꯥꯟꯗꯝꯅꯩ꯫ ꯃꯥꯂꯦꯝꯒꯤ ꯄꯥꯠ ꯇꯨꯔꯦꯜ ꯇꯨ ꯈꯣꯡ ꯀꯣꯝꯅꯆꯤꯡꯕ ꯄꯨꯝꯅꯃꯛꯄꯨꯁꯨ ꯍꯛꯆꯥꯡ ꯀꯌꯥꯠꯀꯤ ꯁꯤꯡꯂꯤ ꯅꯥꯎꯔꯤ ꯊꯣꯞ ꯐꯝꯕꯤ ꯀꯣꯟꯅꯆꯤꯡꯕꯁꯤꯡꯒ ꯃꯥꯟꯅꯕ ꯃꯑꯣꯡꯗ ꯄꯥꯟꯗꯝꯅꯩ꯫ ꯑꯅꯤꯁꯨꯕꯗ ꯃꯥꯂꯦꯝꯒ ꯃꯤꯑꯣꯏꯕꯒꯤ ꯍꯛꯆꯥꯡ ꯀꯌꯥꯠꯀ ꯃꯥꯟꯅꯩ ꯍꯥꯏꯅ ꯃꯩꯇꯩ ꯋꯥꯡꯉꯨꯂꯣꯟꯅ ꯄꯥꯟꯗꯝꯅꯕꯒꯨꯝ ꯑꯩꯈꯣꯏꯅ ꯂꯩꯔꯤꯕ ꯄꯣꯏꯔꯩ ꯃꯩꯇꯩ ꯂꯩꯄꯥꯛ ꯍꯥꯏꯕꯗꯤ ꯃꯅꯤꯄꯨꯔ ꯑꯁꯤꯒꯤ ꯂꯩꯃꯥꯏꯒꯁꯨ ꯍꯛꯆꯥꯡ ꯀꯌꯥꯠꯀ ꯄꯥꯟꯗꯝꯅꯩ꯫ ꯃꯗꯨꯗꯤ ꯀꯧꯕ꯭ꯔꯨꯅ ꯂꯤꯟꯐꯨꯅꯤ, ꯏꯝꯐꯥꯜ, ꯏꯔꯤꯜ, ꯅꯝꯕꯨꯜ ꯇꯨꯔꯦꯜ ꯑꯍꯨꯝꯅ ꯈꯥ ꯈꯣꯡ, ꯂꯥꯏꯈꯣꯡ, ꯃꯔꯣꯡꯈꯣꯡ ꯀꯧꯕ ꯍꯛꯆꯥꯡ ꯀꯌꯥꯠꯀꯤ ꯃꯔꯜ ꯑꯣꯏꯔꯤꯕ ꯁꯤꯡꯂꯤ ꯄꯥꯐꯜ ꯑꯍꯨꯝ ꯑꯁꯤꯅꯤ꯫ ꯃꯤꯑꯣꯏꯕꯒꯤ ꯍꯛꯆꯥꯡ ꯀꯌꯥꯠꯀ ꯉꯝꯈꯩ ꯅꯥꯏꯗ꯭ꯔꯕ ꯇꯦꯡ ꯄꯥꯟꯕꯒ ꯆꯞ ꯃꯥꯟꯅꯩ ꯍꯥꯏꯅ ꯃꯩꯇꯩꯒꯤ ꯋꯥꯡꯉꯨꯂꯣꯟ ꯑꯁꯤꯒꯤ ꯃꯇꯥꯡꯗ ꯑꯩꯈꯣꯏꯅ ꯃꯩꯇꯩꯒꯤ ꯂꯩꯁꯦꯝ ꯅꯣꯡꯁꯦꯝꯂꯣꯟꯒꯤ ꯃꯇꯥꯡꯗ ꯂꯩꯔꯤꯕ ꯑꯔꯤꯕ ꯄꯨꯌꯥꯒꯤ ꯋꯥꯔꯤꯁꯤꯡꯕꯨ ꯁꯝꯂꯞꯅ ꯅꯤꯡꯁꯤꯡꯅꯕ ꯌꯥꯏ꯫ ꯂꯩꯁꯦꯝ ꯅꯣꯡꯁꯦꯝꯕ ꯂꯣꯏꯔꯕꯗ ꯅꯤꯡꯊꯧ ꯈꯨꯕꯝ ꯁꯤꯟꯅꯅꯕꯒꯤꯗꯃꯛ ꯃꯄꯥꯔꯤ ꯑꯍꯨꯝꯗ ꯇꯦꯡ ꯄꯥꯟꯕ ꯀꯣꯏꯔꯨꯔꯣ ꯍꯥꯟꯅ ꯊꯨꯡꯂꯕꯗ ꯅꯤꯡꯊꯧ ꯈꯨꯕꯝ ꯄꯤꯒꯅꯤ ꯍꯥꯏꯅ ꯃꯄꯟ ꯁꯤꯗꯕꯅ ꯌꯥꯊꯪ ꯄꯤꯔꯕꯗ ꯃꯌꯥꯝꯕ ꯑꯅꯤꯅ ꯉꯝꯈꯩ ꯂꯩꯇ꯭ꯔꯕ ꯇꯦꯡ ꯄꯥꯟꯕ ꯀꯣꯏꯕ ꯆꯠꯈ꯭ꯔꯤꯉꯩ ꯃꯅꯥꯎ ꯑꯇꯣꯟꯕꯅ ꯃꯄꯟ ꯁꯤꯗꯕꯒꯤ ꯐꯝꯕꯥꯜ ꯀꯣꯏꯔꯒ ꯇꯦꯡ ꯄꯥꯟꯕ ꯀꯣꯏꯔꯨꯔꯦ ꯍꯥꯏꯅ ꯈꯨꯔꯨꯝꯕꯗ ꯄꯥꯈꯪꯕ ꯃꯤꯡꯊꯣꯜ ꯄꯤꯗꯨꯅ
Kangla Phambal Chinaki. Hairiba asina Maitei Wangulon Padam Nariba Kayasing Asibu Hen Mayek Sengali Haina Loway. Maitei Yum Laikal Tawa Asisu Haksang Kayatka Pandam Naduna Savani Masigi Matung Ina Lining Tau Sana Mahigi Kubam Oiriba Mapam Asibu Lawai Len Puni Haina Lonay Punga Lingliba Mapam na Koidoni Mamang Tong na Kagi Tongjauni Lining Tau Tongarel gi Kubamni Koidodi Laimarel Sayon Taret ki Ama Oiribi Lairembi Furep Laimaluchawi Imoinu Ahongbi Kubamni Koidouda Pamlibi Lairembi Asina Kongpam Lengdana Lairabadi Mi Mahak Adu Mapangal Kanna Hingduna Yaifariba Punsi Oi Haina Lone Kongtang Kongpam Kayarak Lenglak Labadi Mi Mahak Adu Mapangal Solaba Tinchel Laichel Laba Naraba Punsi Ama Oi Tajane Aduga Lairembi Asina Kubam Tadoktuna Chatkravadi Mioi Adu Hingdre Sire Haina Lone Maram Masi Laibana Maitaina Narabada Amaibana Khoidougi Mihun Paiduna Pamsen Nabagi Chatnabi among Asi Sukaidana Ngaknari Maram Asidagi Mioi Bagi Hingba Amasung Sibagi Aruba Mathau Puribi Imoinu Lairembigi Kubamni Haiduna Haksang Kayatki Khoidougi Pandam Lakliba Mapambu Aikoina Punga Lairu Kauribani Imoinu Latpada Maira Mioi Bana Pangal Kanna Tinchel Laichendana Nungairaba Punsi Ama Oina Hingbada Changliba Pochang Singi Manungda Mai Haibasi Khwaidagi Maru Oiba Amani Jinjak Charaga Thawai Panba Singna Hingbani Chadrabadi Hingbangamde Chasin Kriba Jinjak Singbu Ningthina Tumhanduna Afhaba Machi Sungdoklaga Tharaktuna Haksang Kayat Singbu Mathau Tawhallibasi Mai Pangal Nani Maram Asidagi Masa Fariba Mapangan Kalliba Mioi Buna Mai Kalliba Aduga Tinchel Laichelaba Sondam Nadam Laba Mioi Buna Mai Solava Haiduna Maitegi Wahida Ngasi Pawuda So Hainaribani Begani Oiba Mieng the Imoinu Matakta Pankriba Mioi Bagi Haksang Kayat Asiga Ngamkai Naidraba Pak Chauraba Tengbanba Asiga Chapmane Haina Maitaina Lawi Maitegi Yum Sarolgi Matung Innasu Maitegi Laikal Tava Yum Asibu Haksang Kayat ki Pandam Laududan Sabani Yungi Mayai Maktada Pungaling Duna Imoinubu Latli Haksang Kayat ki Pandam Lauriba Yum Sarolgi Matung Inna Punga Amasung Imoinugi Mapam Asi Khoidowni Maitegi Wangulolda Khoidowbu Kangla Kawi Kokpu Kang Kawi Mamai Matonbu La Kawi Makoka Mamaiga Samnaba Mapambu Kangla Haibani Masibu Tauroinai Pakang Bana Mamaibu Mayana Chiktuna Tengpan Babu Lengandana Punduna Paduna Tami Haiduna Maitaina Pauroni Mamaibu Mayana Chikli Badu Natok Labadi Tengban Basi Mang Kragani Numit Tha Tawan Michak Malem na Chingba Punamak Asi Lairaroi Haina Launay Padam Asigi Matung Ina Maitegi Amaiba Singna Khoidou Paiduna Yengbada Siba Taraba Anaba Singbu Tauroi Nai Maya Kare Anaba Si Khara Luna Leire Haina Pautak Naribasni Padam Asina Aikoida Taklibadi Ahang Bada Tauduna Leiriba Numit Tawan Michak Malem na Chingba Punamak Asi Magi Chingsin Nabagi Mapangal Singna Amaga Chingsin Naduna Magi Mapam Amamam the Leng than the Lainaribani Chingsin Nabagi Pangal Haibadi energy wat lavadi Tengban Basi Mankigani Haibasini Asigumba Khoido Haiba Mapam Asi Ngamkai Laitraba Teng Panba Asigi Khoido di Ahangba Atingaga Malemga Anigi Tainaba Marak Haibadi Mile Chani Yankai Thana Malembu Yom Siliba Nungsitki Kuyum Haibadi atmosphere gi Manung Asibuni Malemga Ahangba Atingaga Tainaba Marak Asida Marol Naina Lairiba Nungsitki Kuyomna Malembu Yomduna Lay Haibasi
ꯌꯥꯝꯅ ꯉꯜꯂꯤꯉꯩ ꯃꯇꯝꯗꯒꯤ ꯍꯧꯅ ꯃꯩꯇꯩ ꯏꯄꯥ ꯏꯄꯨꯁꯤꯡꯅ ꯈꯪꯅꯔꯛꯈꯤ꯫ ꯃꯁꯤ ꯈꯪꯕ ꯃꯔꯝꯗꯒꯤ ꯀꯪꯂꯥꯕꯨ ꯃꯁꯛ ꯇꯥꯛꯇꯨꯅ ꯇꯥꯔꯛꯄꯗ ꯃꯩꯇꯩꯒꯤ ꯂꯥꯏꯔꯣꯜ ꯄꯨꯌꯥꯁꯤꯡꯗ ꯏꯔꯤ꯫ ꯃꯌꯥꯏ ꯀꯣꯏꯔꯦꯜ ꯂꯩꯀꯥꯏ ꯄꯨꯡ ꯊꯣꯟ ꯇꯔꯦꯠ ꯊꯣꯟꯕ ꯄꯨꯡ ꯀꯪꯂꯥ ꯅꯣꯡꯂꯩꯌꯥꯡ ꯁꯔꯣꯜ ꯄꯨꯡ꯫ ꯋꯥꯍꯩ ꯄꯔꯦꯡ ꯑꯁꯤꯒꯤ ꯑꯁꯝꯕ ꯋꯥꯔꯣꯜꯗꯤ ꯀꯪꯂꯥ ꯍꯥꯏꯕꯁꯤ ꯃꯥꯂꯦꯝ ꯂꯩꯔꯣꯜ ꯇꯔꯦꯠꯀꯤ ꯃꯊꯛ ꯑꯇꯤꯡꯉꯥꯒꯤ ꯃꯈꯥ ꯑꯅꯤꯒꯤ ꯇꯥꯏꯅꯕ ꯃꯔꯛꯇ ꯅꯣꯡꯂꯩ ꯅꯨꯡꯁꯤꯠꯀꯤ ꯃꯔꯣꯜꯅ ꯃꯥꯂꯦꯝꯕꯨ ꯀꯣꯏꯅ ꯌꯣꯝꯗꯨꯅ ꯂꯩꯕ ꯃꯐꯝ ꯍꯥꯏꯕꯅꯤ꯫ ꯃꯥꯂꯦꯝꯗ ꯂꯩꯔꯤꯕ ꯊꯋꯥꯏ ꯄꯥꯟꯕꯁꯤꯡꯕꯨ ꯍꯤꯡꯍꯜꯂꯤꯕ ꯄꯥꯡꯒꯜ ꯍꯥꯏꯕꯗꯤ ꯑꯦꯅꯔꯖꯤ ꯑꯗꯨ ꯍꯥꯏꯔꯤꯕ ꯀꯨꯌꯣꯝ ꯑꯁꯤꯒꯤ ꯃꯅꯨꯡꯗꯒꯤ ꯊꯥꯗꯣꯔꯛꯄ ꯃꯌꯥꯏꯁꯤꯡꯅꯤ꯫ ꯃꯩꯇꯩꯒꯤ ꯂꯩꯁꯦꯝꯂꯣꯟꯗ ꯍꯥꯏꯔꯤ ꯑꯁꯤꯕ ꯁꯅꯥꯃꯍꯤꯅ ꯂꯩꯁꯦꯝꯂꯛꯄꯗ ꯂꯩꯊꯤꯡꯒꯥꯏꯅ ꯍꯟꯅ ꯍꯟꯅ ꯊꯨꯒꯥꯏꯗꯨꯅ ꯂꯩꯁꯦꯝꯕ ꯌꯥꯗ꯭ꯔꯦ꯫ ꯃꯗꯨ ꯎꯔꯗꯨꯅ ꯇꯦꯡꯕꯥꯟꯕ ꯃꯄꯨꯅ ꯃꯍꯥꯛꯀꯤ ꯈꯣꯏꯗꯧꯗꯒꯤ ꯅꯣꯡꯊꯥꯡ ꯂꯩꯃ ꯍꯥꯏꯕꯗꯤ ꯏꯂꯦꯛꯇ꯭ꯔꯤꯛ ꯄꯥꯋꯔ ꯑꯦꯅꯔꯖꯤ ꯄꯨꯊꯣꯛꯇꯨꯅ ꯂꯩꯊꯤꯡꯒꯥꯏꯕꯨ ꯁꯨꯝꯍꯠꯂꯒ ꯁꯅꯥꯃꯍꯤꯕꯨ ꯃꯥꯂꯦꯝ ꯁꯦꯝꯍꯟꯈꯤ꯫ ꯑꯁꯨꯝꯅ ꯃꯩ ꯍꯥꯏꯕꯗꯤ ꯑꯦꯅꯔꯖꯤꯒꯤ ꯃꯄꯨ ꯑꯣꯏꯕꯤ ꯅꯣꯡꯊꯥꯡ ꯂꯩꯃ ꯑꯁꯤ ꯇꯦꯡꯄꯥꯟꯕ ꯃꯄꯨꯒꯤ ꯈꯣꯏꯗꯧꯗ ꯂꯩꯕꯅꯤ꯫ ꯅꯨꯡ ꯑꯃꯁꯨꯡ ꯄꯥꯟꯒꯤ ꯏꯆꯦꯜ ꯀꯌꯥ ꯑꯁꯤꯒꯤ ꯃꯇꯨꯡ ꯏꯟꯅ ꯈꯣꯏꯗꯧꯒꯤ ꯄꯥꯗꯝ ꯂꯥꯛꯂꯤꯕ ꯐꯨꯡꯒꯥꯗ ꯈꯨꯕꯝ ꯑꯣꯏꯗꯨꯅ ꯃꯩ ꯃꯨꯠꯍꯟꯗꯅ ꯏꯃꯣꯏꯅꯨ ꯂꯥꯏꯔꯦꯝꯕꯤꯕꯨ ꯏꯔꯥꯠ ꯊꯧꯅꯤ ꯇꯧꯅꯔꯤꯕꯅꯤ꯫ ꯃꯩ ꯍꯥꯏꯕꯗꯤ ꯑꯦꯅꯔꯖꯤ ꯋꯥꯠꯂꯕ ꯂꯩꯄꯥꯛ ꯑꯃꯠꯇꯅ ꯆꯥꯎꯈꯠꯄꯒꯤ ꯊꯥꯛꯇ ꯀꯥꯕ ꯉꯝꯗꯦ ꯍꯥꯏꯕꯁꯤ ꯄꯨꯝꯅꯃꯛꯅ ꯌꯥꯅꯔꯕ ꯋꯥꯐꯝꯅꯤ꯫ ꯃꯁꯤꯕꯨ ꯀꯨꯞꯅ ꯈꯪꯂꯕ ꯃꯩꯇꯩ ꯏꯄꯥ ꯏꯄꯨꯁꯤꯡꯅ ꯏꯃꯣꯏꯅꯨ ꯂꯥꯏꯔꯦꯝꯕꯤꯒꯤ ꯈꯨꯕꯝꯗ ꯐꯨꯡꯒꯥ ꯃꯩꯐꯝ ꯂꯤꯡꯂꯝꯕꯅꯤ꯫ ꯐꯨꯡꯒꯥ ꯃꯩ ꯃꯨꯠꯄ ꯇꯧꯍꯩꯗꯦ ꯍꯥꯏꯗꯨꯅ ꯃꯩꯇꯩ ꯑꯍꯜ ꯂꯃꯟꯁꯤꯡꯅ ꯆꯦꯛꯁꯤꯟꯅ ꯊꯝꯅꯔꯛꯏꯕꯁꯤꯁꯨ ꯅꯨꯡꯒꯤ ꯏꯆꯦꯜ ꯑꯁꯤ ꯂꯩꯕꯅꯅꯤ꯫ ꯅꯨꯡ ꯄꯥꯟꯒꯤ ꯂꯝꯕꯦꯜ ꯀꯌꯥ ꯐꯥꯡꯅ ꯄꯥꯛꯅ ꯁꯟꯅ ꯆꯦꯜꯂꯤꯕ ꯃꯩꯇꯩ ꯋꯥꯡꯉꯨꯂꯣꯟꯒꯤ ꯃꯤꯠꯌꯦꯡ ꯑꯁꯤꯕꯨ ꯁꯨꯞꯆꯤꯟꯗꯨꯅ ꯋꯥꯍꯩ ꯈꯔꯇꯅ ꯐꯨꯡꯒꯥ ꯃꯩ ꯃꯨꯠꯄ ꯇꯧꯍꯩꯗꯦ ꯍꯥꯏꯔꯝꯂꯤꯕ ꯑꯃꯁꯨꯡ ꯊꯧꯑꯣꯡ ꯈꯔꯇꯅ ꯏꯃꯣꯏꯅꯨ ꯂꯥꯠꯄꯗ ꯃꯩ ꯄꯔꯦꯡ ꯊꯥꯟꯕꯅ ꯃꯄꯨꯡ ꯑꯣꯏꯅ ꯊꯅꯝꯂꯤꯕꯁꯤ ꯋꯥꯡꯉꯨꯂꯣꯟꯁꯤꯡ ꯑꯁꯤꯕꯨ ꯈꯪꯍꯟꯅꯕꯒꯤꯗꯃꯛ ꯑꯃꯁꯨꯡ ꯊꯤꯖꯤꯜꯂꯛꯅꯕꯒꯤꯗꯃꯛ ꯏꯃꯣꯏꯅꯨ ꯂꯥꯠꯄꯒꯤ ꯊꯧꯔꯝ ꯑꯁꯤꯕꯨ ꯃꯩꯇꯩ ꯅꯥꯠꯀꯤ ꯄꯨꯟꯁꯤꯗ ꯊꯥꯗꯣꯛꯄ ꯌꯥꯗ꯭ꯔꯕ ꯆꯠꯅꯔꯣꯜ ꯑꯃ ꯑꯣꯏꯅ ꯇꯧꯅꯔꯝꯂꯤꯕꯅꯤ꯫ ꯍꯤꯔꯝ ꯑꯁꯤꯗ ꯁꯝꯄꯟꯅ ꯈꯔꯗꯪ ꯅꯩꯅꯖꯒꯦ꯫ ꯏꯃꯣꯏꯅꯨ ꯑꯁꯤ ꯄꯨꯀꯩ ꯂꯟꯀꯩꯒꯤ ꯃꯄꯨ ꯑꯣꯏꯕꯤ ꯂꯥꯏꯔꯦꯟꯕꯤ ꯂꯜꯂꯩꯃꯅꯤ꯫ ꯂꯜ ꯍꯥꯏꯕꯁꯤ ꯑꯆꯥ ꯑꯊꯛ ꯐꯧꯀꯩ ꯆꯦꯡꯀꯩ ꯑꯃꯁꯨꯡ ꯁꯅꯥ ꯂꯨꯄꯥꯇꯅ ꯂꯜ ꯅꯠꯇꯦ꯫ ꯇꯥꯏꯕꯪ ꯄꯥꯟꯕꯗ ꯂꯩꯔꯤꯕ ꯍꯤꯡꯕ ꯁꯤꯕ ꯅꯥꯏꯔꯤꯕ ꯄꯣꯠꯁꯛ ꯄꯨꯝꯅꯃꯛ ꯍꯥꯏꯕꯗꯤ ꯃꯤ ꯁꯥ ꯎꯆꯦꯛ ꯇꯤꯜ ꯀꯥꯡ ꯂꯦꯡꯕ ꯑꯣꯠꯄ ꯉꯝꯕꯁꯤꯡ ꯑꯃꯁꯨꯡ ꯆꯠꯄ ꯉꯝꯗꯕ ꯄꯥꯝꯕꯤꯁꯤꯡ ꯄꯨꯝꯅꯃꯛ ꯑꯁꯤꯅ ꯍꯤꯡꯕꯗ ꯆꯪꯂꯤꯕ ꯄꯣꯠꯆꯥꯛ ꯍꯥꯏꯕꯗꯤ ꯑꯦꯂꯤꯃꯦꯟꯁꯤꯡ ꯄꯨꯝꯅꯃꯛ ꯑꯁꯤ ꯂꯜꯅꯤ꯫ ꯑꯍꯤꯡꯕ ꯑꯃ ꯑꯣꯏꯕꯗ ꯃꯩ ꯏꯁꯤꯡ ꯅꯨꯡꯁꯤꯠ ꯑꯃꯁꯨꯡ ꯆꯤꯟꯖꯥꯛ ꯆꯪꯏ꯫ ꯃꯁꯤꯒꯤ ꯃꯊꯛꯇ ꯑꯇꯩ ꯄꯣꯠꯆꯪ ꯍꯥꯏꯕꯗꯤ ꯑꯦꯂꯤꯃꯦꯟ ꯀꯌꯥ ꯑꯃꯁꯨꯡ ꯆꯪꯏ꯫ ꯑꯗꯨꯒꯨꯝꯕ ꯄꯣꯠꯆꯥꯛ ꯄꯨꯝꯅꯃꯛꯄꯨ ꯄꯤꯗꯨꯅ ꯊꯋꯥꯏ ꯄꯥꯟꯕ ꯄꯨꯝꯅꯃꯛꯄꯨ ꯍꯤꯡꯍꯟꯗꯨꯅ ꯌꯣꯛꯂꯤꯕꯤꯅꯤ ꯍꯥꯏꯅ ꯃꯩꯇꯩꯅ ꯅꯤꯡꯅꯔꯤꯕ ꯏꯃꯣꯏꯅꯨ ꯂꯥꯏꯔꯦꯝꯕꯤꯅꯤ꯫ ꯇꯦꯡꯕꯥꯟꯕꯗ ꯂꯩꯔꯤꯕ ꯄꯨꯝꯅꯃꯛꯄꯨ ꯄꯨꯊꯣꯛꯂꯤꯕꯤꯗꯤ ꯃꯍꯧꯁꯥ ꯂꯥꯏꯔꯦꯝꯕꯤ ꯂꯩꯃꯔꯦꯜ ꯁꯤꯗꯕꯤꯅꯤ꯫ ꯃꯍꯧꯁꯥ ꯂꯥꯏꯔꯦꯝꯕꯤꯅ ꯄꯨꯊꯣꯛꯂꯤꯕ ꯄꯣꯠꯆꯥꯛꯁꯤꯡꯕꯨ ꯁꯨꯡꯗꯣꯛ ꯈꯥꯏꯗꯣꯛꯇꯨꯅ ꯃꯊꯤ ꯃꯀꯨꯝ ꯈꯟꯗꯣꯛꯇꯨꯅ ꯊꯋꯥꯏ ꯄꯥꯟꯕꯁꯤꯡꯒꯤ ꯍꯤꯡꯕꯗ ꯆꯪꯒꯗꯕ ꯃꯆꯪ ꯑꯣꯏꯕ ꯁꯔꯨꯛ ꯂꯧꯔꯒ ꯊꯋꯥꯏ ꯄꯥꯟꯕꯁꯤꯡꯕꯨ ꯍꯤꯡꯍꯜꯂꯤꯕꯤ ꯂꯥꯏꯔꯦꯝꯕꯤꯅ ꯏꯃꯣꯏꯅꯨꯕꯨꯅꯤ꯫ ꯊꯋꯥꯏ ꯄꯥꯟꯕꯁꯤꯡꯅ ꯍꯤꯡꯅꯕꯒꯤꯗꯃꯛ ꯏꯁꯤꯡ ꯊꯛꯏ, ꯃꯈꯜ ꯃꯈꯥ ꯆꯤꯟꯖꯥꯛ ꯃꯌꯥꯝ ꯑꯃ ꯆꯥꯁꯤꯜꯂꯤ꯫ ꯊꯛꯈꯤ ꯆꯥꯈꯤꯕ ꯃꯌꯥꯝ ꯑꯗꯨ ꯁꯨꯡꯗꯣꯛꯇꯨꯅ ꯃꯆꯪ ꯑꯣꯏꯕ ꯍꯤꯡꯕꯗ ꯆꯪꯒꯗꯕ ꯁꯔꯨꯛ ꯂꯧꯍꯧꯔꯒ ꯃꯊꯤ ꯃꯀꯨꯝ ꯍꯥꯏꯗꯣꯛꯇꯨꯅ ꯍꯛꯀꯤ ꯏꯁꯤꯡ ꯑꯃꯁꯨꯡ ꯑꯃꯥꯡꯕ ꯑꯣꯏꯅ ꯄꯨꯊꯣꯛꯈꯤ꯫ ꯑꯁꯨꯝꯅ ꯃꯁꯛ ꯎꯕ ꯑꯃꯁꯨꯡ ꯎꯗꯕ ꯄꯣꯠꯆꯥꯛ ꯑꯦꯂꯤꯃꯦꯟ ꯀꯌꯥꯗꯒꯤꯁꯨ ꯍꯤꯡꯕꯗ ꯆꯪꯒꯗꯕ ꯁꯔꯨꯛ ꯃꯈꯩ ꯂꯧꯁꯤꯜꯍꯧꯔꯒ ꯃꯊꯤ ꯃꯀꯨꯝꯁꯤꯡꯕꯨ ꯍꯥꯏꯗꯣꯛꯇꯨꯅ ꯊꯅꯝꯃꯤ꯫ ꯑꯁꯤꯒꯨꯝꯕ ꯊꯧꯑꯣꯡ ꯄꯨꯝꯅꯃꯛ ꯑꯁꯤ ꯏꯃꯣꯏꯅꯨ ꯀꯧꯕꯤ ꯂꯥꯏꯔꯦꯝꯕꯤ ꯃꯍꯥꯛꯅ ꯇꯧꯏ ꯍꯥꯏꯅ ꯃꯩꯇꯩꯅ ꯊꯥꯖꯅꯩ ꯑꯃꯁꯨꯡ ꯅꯤꯡꯅꯩ꯫ ꯋꯥꯛꯆꯤꯡ ꯊꯥꯗ ꯏꯃꯣꯏꯅꯨ ꯏꯔꯥꯠ꯫ ꯃꯩꯇꯩꯒꯤ ꯌꯨꯝꯊꯣꯡ ꯈꯨꯗꯤꯡꯃꯛꯇ ꯁꯥꯒꯣꯟꯅꯅ ꯂꯦꯞꯄ ꯀꯥꯡꯕ ꯅꯥꯏꯗꯅ ꯏꯃꯣꯏꯅꯨ ꯂꯥꯏꯔꯦꯝꯕꯤꯕꯨ ꯅꯣꯡꯃꯒꯤ ꯁꯣꯏꯗꯅ ꯏꯔꯥꯠ ꯊꯧꯅꯤ ꯇꯧꯅꯔꯤ꯫ ꯇꯧꯏꯒꯨꯝꯁꯨꯡ ꯃꯁꯤꯒꯤ ꯃꯊꯛꯇ ꯆꯍꯤ ꯑꯃꯒꯤ ꯃꯔꯨ ꯑꯣꯏꯕ ꯅꯨꯃꯤꯠ ꯑꯃ ꯑꯣꯏꯅ
ꯋꯥꯛꯆꯤꯡ ꯊꯥꯒꯤ 12ꯅꯤ ꯄꯥꯟꯕꯗ ꯂꯩꯄꯥꯛ ꯍꯨꯞꯅ ꯏꯃꯣꯏꯅꯨ ꯂꯥꯏꯔꯦꯝꯕꯤꯒꯤ ꯏꯔꯥꯠ ꯊꯧꯔꯝ ꯄꯥꯡꯊꯣꯛꯅꯩ꯫ ꯃꯁꯤ ꯏꯆꯦꯜ ꯀꯌꯥ ꯐꯥꯡꯅ ꯆꯦꯜꯂꯤꯕ ꯅꯨꯡꯒꯤ ꯏꯆꯦꯜꯒ ꯃꯔꯤ ꯂꯩꯅꯅ ꯄꯥꯡꯊꯣꯛꯄꯅꯤ꯫ ꯃꯩꯇꯩꯒꯤ ꯃꯔꯨꯑꯣꯏꯕ ꯁꯤꯟꯐꯝꯗꯤ ꯂꯧꯎ ꯁꯤꯡꯎꯕꯒꯤ ꯊꯕꯛꯅꯤ꯫ ꯅꯣꯡꯖꯨ ꯊꯥ ꯆꯨꯞꯅ ꯑꯋꯥ ꯑꯅꯥ ꯈꯥꯡꯗꯨꯅ ꯂꯧ ꯎꯔꯒ ꯄꯣꯏꯅꯨꯗ ꯂꯣꯛꯇꯨꯅ ꯀꯥꯔꯛꯄ ꯐꯧ ꯑꯗꯨ ꯀꯩ ꯍꯥꯏꯕꯗꯤ ꯀꯣꯠꯇ ꯍꯩꯖꯤꯜꯂꯒ ꯋꯥꯛꯆꯤꯡꯒꯤ ꯊꯥ ꯆꯨꯞꯅ ꯈꯥꯏꯗꯣꯛꯅꯗꯅ ꯊꯝꯅꯩ꯫ ꯃꯩꯇꯩꯅ ꯋꯥꯛꯆꯤꯡꯗ ꯀꯣꯠꯇꯒꯤ ꯐꯧ ꯈꯥꯏꯗꯣꯛꯅꯗꯦ꯫ ꯑꯁꯨꯝꯅ ꯐꯧꯕꯨ ꯂꯥꯠꯇꯨꯅ ꯊꯝꯂꯤꯉꯩ ꯃꯅꯨꯡ ꯑꯁꯤꯗ ꯃꯊꯪ ꯆꯍꯤꯒꯤ ꯄꯣꯠꯊꯣꯛ ꯂꯥꯛꯇ꯭ꯔꯤꯕ ꯐꯥꯎꯕ ꯀꯣꯟꯅꯅꯕ ꯆꯥꯒꯥ ꯆꯥꯗꯤꯡ ꯄꯥꯗꯨꯅ ꯆꯦꯛꯁꯤꯟꯅ ꯄꯥꯅꯩ꯫ ꯋꯥꯛꯆꯤꯡ ꯊꯥ ꯆꯨꯞꯅ ꯂꯤꯗꯨꯅ ꯊꯝꯂꯤꯕ ꯐꯧꯀꯩ ꯑꯗꯨ ꯊꯥ ꯑꯁꯤꯒꯤ 12ꯅꯤ ꯄꯥꯟꯕꯗ ꯂꯜ ꯊꯨꯝꯒꯤ ꯃꯕꯦꯝꯃ ꯑꯣꯏꯔꯤꯕꯤ ꯏꯃꯣꯏꯅꯨ ꯑꯍꯣꯡꯕꯤꯕꯨ ꯂꯥꯠꯇꯨꯅ ꯐꯧꯀꯩ ꯂꯟꯀꯩꯁꯤꯡ ꯑꯗꯨꯕꯨ ꯂꯦꯞꯄ ꯂꯩꯇꯅ ꯁꯧꯒꯠꯄꯤꯌꯨ, ꯑꯋꯥꯠ ꯑꯄꯥ ꯅꯥꯏꯍꯟꯕꯤꯒꯅꯨ ꯍꯥꯏꯗꯨꯅ ꯏꯔꯥꯠ ꯊꯧꯅꯤꯅꯩ꯫ ꯑꯩꯈꯣꯏꯅ ꯂꯩꯔꯤꯕ ꯂꯩꯃꯥꯏ ꯑꯁꯤꯗ ꯈ꯭ꯋꯥꯏꯗꯒꯤ ꯏꯪꯕ ꯃꯇꯝ ꯑꯁꯤ ꯊꯥ 12ꯒꯤ ꯃꯅꯨꯡꯗ ꯋꯥꯛꯆꯤꯡ ꯍꯥꯏꯔꯤꯕ ꯊꯥ ꯑꯁꯤꯅꯤ꯫ ꯃꯇꯝ ꯑꯁꯤꯗ ꯅꯨꯃꯤꯠꯅ ꯄꯤꯔꯛꯂꯤꯕ ꯃꯉꯥꯜ ꯑꯃꯁꯨꯡ ꯃꯩꯁꯥ ꯑꯁꯤ ꯌꯥꯝꯅ ꯁꯣꯟꯅ ꯐꯪꯕ ꯃꯔꯝꯅ ꯃꯥꯂꯦꯝꯗ ꯂꯩꯔꯤꯕ ꯇꯥꯏꯕꯪ ꯃꯤꯑꯣꯏꯕ ꯑꯩꯈꯣꯏꯒꯤ ꯍꯛꯆꯥꯡ ꯀꯌꯥꯠꯅꯨꯡꯗ ꯂꯩꯔꯤꯕ ꯃꯩꯁꯥ ꯍꯥꯏꯕꯗꯤ ꯑꯦꯅꯔꯖꯤ ꯑꯁꯤꯅ ꯎꯟꯒ ꯂꯣꯏꯅꯔꯕ ꯅꯤꯡꯊꯝ ꯊꯥꯒꯤ ꯅꯨꯡꯁꯤꯠꯅ ꯌꯩꯔꯛꯄꯒꯤ ꯑꯏꯪꯕ ꯑꯗꯨ ꯉꯥꯛꯊꯣꯛꯄ ꯋꯥꯅ ꯊꯣꯛꯏ꯫ ꯃꯇꯝ ꯑꯁꯤꯗ ꯇꯤꯟꯆꯦꯜ ꯂꯥꯏꯆꯦꯜꯂꯕ ꯑꯁꯣꯜ ꯑꯅꯥ, ꯑꯍꯜ ꯂꯃꯟꯁꯤꯡꯒꯤ ꯈꯨꯗꯣꯡꯊꯤꯕ, ꯁꯤꯕ ꯅꯥꯕ ꯀꯌꯥ ꯊꯣꯛꯀꯜꯂꯤ꯫ ꯑꯗꯨꯅ ꯃꯇꯝ ꯑꯁꯤꯗꯗꯤ ꯑꯩꯈꯣꯏꯅ ꯑꯏꯪꯕꯗꯒꯤ ꯊꯣꯔꯛꯄ ꯈꯨꯗꯣꯡꯊꯤꯕꯁꯤꯡꯕꯨ ꯉꯥꯛꯄ ꯉꯝꯅꯕꯒꯤꯗꯃꯛ ꯍꯛꯆꯥꯡ ꯀꯌꯥꯠꯅꯨꯡꯒꯤ ꯃꯩꯁꯥ ꯍꯥꯏꯕꯗꯤ ꯑꯦꯅꯔꯖꯤ ꯍꯦꯟꯒꯠꯅꯕ ꯍꯣꯠꯅꯕꯒꯤ ꯃꯊꯧ ꯇꯥꯏ꯫ ꯑꯁꯨꯝꯅ ꯋꯥꯛꯆꯤꯡ ꯊꯥꯒꯤ ꯈꯨꯗꯣꯡꯊꯤꯕ ꯑꯁꯤꯗꯒꯤ ꯅꯥꯟꯊꯣꯛꯇꯨꯅ ꯌꯥꯏꯐꯕ ꯄꯨꯟꯁꯤ ꯑꯃ ꯑꯣꯏꯅ ꯍꯤꯡꯕ ꯉꯝꯅꯅꯕ ꯅꯨꯡ ꯑꯃꯁꯨꯡ ꯄꯥꯟꯒꯤ ꯏꯆꯦꯜ ꯃꯃꯨꯠ ꯇꯥꯅ ꯈꯪꯂꯕ ꯃꯩꯇꯩ ꯏꯄꯥ ꯏꯄꯨꯁꯤꯡꯅ ꯇꯨꯡꯒꯤ ꯃꯤꯔꯣꯜꯁꯤꯡꯒꯤꯗꯃꯛ ꯄꯥꯎꯇꯥꯛꯀ ꯂꯣꯏꯅꯔꯕ ꯋꯥꯛꯆꯤꯡ ꯊꯥꯗ ꯃꯩꯔꯥ ꯀꯠꯇꯨꯅ ꯏꯃꯣꯏꯅꯨ ꯂꯥꯏꯔꯦꯝꯕꯤꯕꯨ ꯂꯥꯠꯄꯒꯤ ꯊꯧꯔꯝ ꯑꯁꯤ ꯊꯝꯕꯤꯔꯝꯕꯅꯤ꯫ ꯏꯃꯣꯏꯅꯨ ꯏꯔꯥꯠ ꯆꯠꯅꯔꯛꯄ꯫ ꯃꯩꯇꯩꯅ ꯏꯃꯣꯏꯅු ꯂꯥꯏꯔꯦꯝꯕꯤꯕꯨ ꯏꯔꯥꯠ ꯊꯧꯅꯤ ꯇꯧꯕ ꯍꯧꯔꯛꯄꯁꯤ ꯀꯌꯥ ꯀꯨꯏꯔꯕ ꯀꯔꯝꯕ ꯃꯇꯝꯗꯒꯤ ꯍꯧꯔꯛꯈꯤꯕꯅꯣ ꯍꯥꯏꯕꯒꯤ ꯃꯔꯝꯗ ꯅꯤꯡꯊꯧ ꯑꯃꯁꯨꯡ ꯆꯍꯤ ꯃꯁꯤꯡ ꯆꯞ ꯆꯥꯅ ꯍꯥꯏꯕ ꯉꯝꯗ꯭ꯔꯕꯁꯨ ꯌꯥꯝꯅ ꯉꯜꯂꯤꯉꯩ ꯃꯇꯝꯗꯒꯤ ꯆꯠꯅꯔꯛꯂꯦ ꯍꯥꯏꯕꯒꯤ ꯂꯤꯈꯨꯜ ꯀꯌꯥ ꯐꯪꯏ꯫ ꯈ꯭ꯔꯤꯁꯇ ꯀꯨꯝꯖꯥ 1595 1545ꯇꯒꯤ 1562 ꯐꯥꯎꯕ ꯂꯩꯕꯥꯛ ꯑꯁꯤꯗ ꯄꯥꯟꯈꯤꯕ ꯃꯩꯗꯤꯡꯉꯨ ꯆꯂꯥꯝꯕꯅ ꯈꯨꯃꯟ ꯂꯩꯄꯥꯛꯇꯒꯤ ꯏꯃꯣꯏꯅꯨ ꯂꯧꯔꯨꯕꯒꯤ ꯋꯥꯔꯤ ꯆꯥꯎꯅ ꯂꯩꯔꯤ꯫ ꯍꯧꯔꯛ ꯁꯥꯜꯂꯛꯐꯝ ꯈꯪꯗꯕꯤ ꯍꯅꯨꯕꯤ ꯑꯃ ꯈꯨꯃꯟ ꯅꯤꯡꯊꯧꯅ ꯌꯣꯛꯇꯨꯅ ꯂꯩꯔꯝꯃꯤ꯫ ꯍꯅꯨꯕꯤ ꯑꯗꯨꯅ ꯈꯨꯃꯟ ꯅꯤꯡꯊꯧꯒꯤ ꯌꯨꯝ ꯀꯣꯏꯗꯨꯅ ꯂꯩꯔꯝꯃꯤ꯫ ꯍꯅꯨꯕꯤ ꯑꯗꯨ ꯂꯩꯔꯛꯉꯩꯗꯒꯤ ꯈꯨꯃꯟ ꯅꯤꯡꯊꯧ ꯑꯃꯗꯤ ꯈꯨꯃꯟ ꯂꯩꯄꯥꯛ ꯄꯨꯟꯅ ꯄꯨꯀꯩ ꯂꯟꯀꯩ ꯆꯣꯟꯅ ꯌꯥꯏꯐꯅ ꯑꯃꯁꯨꯡ ꯈꯨꯃꯟ ꯃꯅꯤꯜ ꯅꯥꯏꯅ ꯄꯥꯜꯂꯝꯃꯤ꯫ ꯈꯨꯃꯟ ꯅꯤꯡꯊꯧꯒꯤꯗ ꯂꯩꯔꯤꯕꯤ ꯍꯅꯨꯕꯤ ꯑꯗꯨ ꯏꯃꯣꯏꯅꯨ ꯂꯥꯏꯔꯦꯝꯕꯤꯅꯤꯒꯤ ꯁꯥꯌꯣꯟꯅꯤ ꯍꯥꯏꯕ ꯃꯩꯇꯩ ꯅꯤꯡꯊꯧ ꯆꯂꯥꯝꯕꯒꯤ ꯃꯃꯥꯅ ꯈꯪꯂꯗꯨꯅ ꯃꯆꯥꯅꯨꯄꯥꯗ ꯇꯥꯛꯄꯗꯒꯤ ꯆꯂꯥꯝꯕꯅ ꯈꯨꯃꯟ ꯅꯤꯡꯊꯧꯗꯒꯤ ꯅꯤꯗꯨꯅ ꯍꯅꯨꯕꯤ ꯑꯗꯨ ꯀꯪꯂꯩ ꯃꯩꯇꯩ ꯂꯩꯄꯥꯛꯇ ꯄꯨꯔꯛꯈꯤ꯫ ꯍꯥꯟꯅꯗꯒꯤ ꯈꯨꯕꯝ ꯌꯥꯗꯨꯅ ꯏꯃꯣꯏꯅꯨꯕꯨ ꯂꯥꯠꯂꯛꯄ ꯐꯨꯡꯒꯥ ꯂꯥꯏꯔꯨꯗ ꯍꯅꯨꯕꯤ ꯑꯗꯨꯕꯨ ꯊꯝꯗꯨꯅ ꯂꯥꯠꯈꯤ꯫ ꯃꯗꯨꯗꯒꯤ ꯀꯪꯂꯩ ꯂꯩꯄꯥꯛ ꯄꯨꯟꯅ ꯅꯨꯡꯉꯥꯏ ꯃꯔꯥꯡ ꯍꯧꯅ ꯄꯥꯟꯈꯤ꯫ ꯑꯃꯔꯣꯝꯗꯅ ꯈꯨꯃꯟ ꯂꯩꯄꯥꯛ ꯃꯔꯥꯏ ꯆꯥꯏꯊꯕ ꯍꯧꯈꯤ꯫ ꯑꯗꯨꯒꯤ ꯃꯇꯨꯡ ꯈ꯭ꯔꯤꯁꯇ ꯀꯨꯝꯖꯥ 1652ꯗꯒꯤ 1666 ꯐꯥꯎꯕ ꯄꯥꯟꯈꯤꯕ ꯃꯩꯗꯤꯡꯉꯨ ꯈꯨꯟꯖꯥꯎꯕꯒꯤ ꯍꯥꯛꯇꯛꯇ ꯄꯨꯊꯥꯡ ꯄꯥꯊꯥꯡ ꯁꯤꯟꯅ ꯆꯠꯅꯔꯛꯂꯕ ꯏꯃꯣꯏꯅꯨ ꯂꯥꯠꯄꯒꯤ ꯊꯧꯔꯝꯕꯨ ꯁꯒꯣꯜ ꯄꯥꯎꯖꯦꯜ ꯊꯥꯗꯨꯅ ꯂꯩꯄꯥꯛ ꯁꯤꯟꯕ ꯊꯨꯡꯅ ꯆꯥꯎꯅ ꯄꯥꯡꯊꯣꯛꯄ ꯍꯧꯈꯤ꯫ ꯃꯁꯤꯒꯤ ꯃꯇꯥꯡꯗ ꯑꯗꯨ ꯅꯣꯡꯗꯒꯤ ꯂꯩꯄꯥꯛ ꯆꯥꯍꯣꯡ ꯉꯥꯍꯣꯡꯂꯦ, ꯁꯦꯜꯍꯣꯡ ꯊꯨꯝꯍꯣꯡꯂꯦ, ꯄꯣꯏꯔꯩ ꯈꯨꯟꯖꯥꯎ ꯂꯩꯆꯥꯎꯔꯦ, ꯃꯩꯗꯤꯡꯉꯨ ꯄꯣꯏꯔꯩ ꯈꯨꯟꯖꯥꯎꯕ ꯀꯧꯋꯦ ꯍꯥꯏꯗꯅ ꯃꯩꯗꯤꯡꯉꯨ ꯑꯩꯈꯣꯏꯒꯤ ꯈꯨꯟꯖꯥꯎꯕꯒꯤ ꯃꯃꯤꯡꯁꯤ ꯑꯩꯈꯣꯏꯒꯤ ꯊꯥꯡ ꯇꯥ ꯈꯣꯏꯅꯥꯏ ꯍꯥꯏꯅꯁꯨ ꯀꯧꯔꯝꯕꯅꯤ꯫ ꯑꯁꯤꯅꯆꯤꯡꯕ ꯑꯩꯈꯣꯏꯒꯤ ꯑꯔꯤꯕ ꯂꯥꯏꯔꯤꯛꯁꯤꯡꯗ ꯄꯜꯂꯝꯕ ꯊꯦꯡꯅꯔꯤ ꯍꯥꯏꯕꯅꯆꯤꯡꯕ ꯋꯥꯐꯝ ꯀꯌꯥ ꯑꯃꯁꯨꯡ ꯏꯃꯣꯏꯅꯨꯒꯤ ꯋꯥꯔꯤ ꯑꯃꯗꯤ ꯃꯃꯤꯡ ꯃꯩꯇꯩ ꯄꯨꯌꯥꯁꯤꯡꯗ ꯄꯟꯅꯔꯝꯂꯤ꯫ ꯃꯌꯥꯝ ꯑꯁꯤꯅ ꯇꯥꯛꯂꯤꯕꯗꯤ ꯏꯃꯣꯏꯅු ꯂꯥꯠꯄꯒꯤ ꯊꯧꯔꯝ ꯑꯁꯤ ꯂꯝꯗꯝ ꯑꯁꯤꯗ ꯌꯥꯝꯅ ꯉꯜꯂꯤꯉꯩ ꯃꯇꯝꯗꯒꯤ ꯄꯨꯊꯥꯡ ꯄꯥꯊꯥꯡ ꯁꯤꯟꯅꯅ
ꯆꯠꯅꯔꯛꯂꯕ ꯃꯩꯇꯩ ꯅꯥꯠꯀꯤ ꯊꯧꯔꯝ ꯑꯃꯅꯤ ꯍꯥꯏꯕꯁꯤꯅꯤ꯫ ꯑꯆꯝꯕ ꯃꯤꯠꯌꯦꯡꯗ ꯏꯃꯣꯏꯅꯨ ꯏꯔꯥꯠ꯫ ꯃꯤꯑꯣꯏꯕꯒꯤ ꯑꯋꯥ ꯅꯨꯡꯉꯥꯏ ꯑꯐ ꯐꯠꯇ ꯐꯪꯂꯤꯕ ꯃꯍꯩ ꯄꯨꯝꯅꯃꯛ ꯂꯥꯏꯒꯤ ꯅꯣꯡꯗꯝꯅꯤ, ꯂꯥꯏꯕꯛꯅ ꯇꯝꯕꯅꯤ ꯍꯥꯏꯅ ꯃꯤꯑꯣꯏꯕꯅ ꯂꯧꯅꯩ꯫ ꯄꯨꯛꯅꯤꯡꯒꯤ ꯑꯔꯦꯞꯄ ꯑꯃꯁꯨꯡ ꯊꯥꯖꯕ ꯑꯃꯒꯤ ꯃꯈꯥꯗ ꯃꯤꯑꯣꯏꯕꯅ ꯂꯥꯏ ꯅꯤꯡꯅꯔꯤ꯫ ꯊꯥꯖꯅꯔꯤꯕ ꯑꯗꯨꯃꯛꯇꯅ ꯂꯝꯖꯤꯡ ꯑꯣꯏꯗꯨꯅ ꯃꯤꯑꯣꯏꯕꯅ ꯃꯍꯥꯛꯀꯤ ꯄꯨꯟꯁꯤ ꯂꯩꯇꯥꯅ ꯂꯦꯟꯅꯕ ꯉꯝꯅꯔꯤ꯫ ꯊꯃꯣꯏꯒꯤ ꯊꯥꯖꯕ ꯑꯗꯨꯃꯛꯇꯅ ꯂꯝꯖꯤꯡ ꯑꯣꯏꯗꯨꯅ ꯂꯜ ꯊꯨꯝꯒꯤ ꯃꯄꯨ ꯑꯣꯏꯔꯤꯕꯤ ꯂꯥꯏꯔꯦꯝꯕꯤ ꯏꯃꯣꯏꯅꯨꯕꯨ ꯂꯥꯠꯆꯔꯒ ꯅꯨꯡꯉꯥꯏ ꯌꯥꯏꯐꯕ ꯄꯨꯀꯩ ꯂꯟꯀꯩ ꯆꯣꯟꯅ ꯂꯩꯕ ꯄꯤꯕꯤꯒꯅꯤ ꯍꯥꯏꯕ ꯊꯥꯖꯕꯒꯤ ꯌꯨꯝꯐꯝꯗ ꯏꯃꯣꯏꯅꯨꯕꯨ ꯂꯥꯠꯅꯕꯅꯤ꯫ ꯊꯥꯖꯕ ꯑꯗꯨꯕꯨ ꯀꯥꯏꯗꯅ ꯆꯦꯠꯅ ꯅꯤꯡꯂꯕꯗꯤ ꯑꯐꯕ ꯃꯍꯩꯁꯨ ꯁꯣꯏꯗꯅ ꯑꯗꯨꯃꯛ ꯐꯪꯅꯩ꯫ ꯏꯃꯣꯏꯅꯨ ꯏꯔꯥꯠ ꯊꯧꯅꯤꯒꯤ ꯃꯇꯥꯡꯗ ꯏꯃꯣꯏꯅꯨꯅ ꯌꯥꯕ ꯌꯥꯗꯕ ꯍꯥꯏꯗꯨꯅ ꯑꯩꯈꯣꯏꯅ ꯆꯠꯀꯗꯕ ꯂꯤꯆꯠ ꯁꯥꯖꯠꯀꯤ ꯊꯧꯔꯝ ꯊꯧꯗꯧ ꯀꯌꯥꯃꯨꯛ ꯂꯩꯈ꯭ꯔꯦ꯫ ꯃꯌꯥꯝ ꯑꯗꯨꯗꯤ ꯃꯩꯇꯩꯅ ꯌꯨꯝꯕꯥꯜꯂꯣꯟ ꯍꯥꯏꯅ ꯍꯥꯏꯅꯔꯤꯕꯁꯤꯅꯤ꯫ ꯃꯗꯨ ꯃꯌꯥꯝꯁꯤꯡ ꯑꯗꯨꯗꯤ ꯈꯨꯠꯏ ꯑꯁꯤꯗ ꯀꯣꯟꯁꯤꯟꯖꯗ꯭ꯔꯦ꯫ ꯏꯃꯣꯏꯅꯨꯅ ꯌꯥꯗꯕ ꯂꯣꯟꯆꯠꯁꯤꯡ ꯑꯗꯨꯗꯤ ꯃꯤꯌꯥꯝꯅ ꯇꯥꯊꯤ ꯁꯣꯅꯥꯏꯕ ꯄꯨꯟꯁꯤ ꯈꯨꯔꯧ ꯆꯦꯜꯂꯛꯀꯗꯕ ꯂꯝꯕꯦꯜꯁꯤꯡꯅꯤ꯫ ꯑꯌꯥꯕ ꯂꯣꯟꯆꯠꯁꯤꯡ ꯑꯗꯨꯅ ꯃꯤꯑꯣꯏꯕꯒꯤ ꯐꯤꯗꯝ ꯅꯐꯝ ꯑꯣꯏꯕ ꯂꯝꯕꯦꯜ ꯉꯥꯛꯇꯅꯤ꯫ ꯑꯗꯨꯕꯨ ꯉꯥꯛꯅ ꯆꯠꯄ ꯉꯝꯂꯕꯗꯤ ꯈꯨꯔꯧ ꯆꯦꯟꯗꯕ ꯏꯪꯅ ꯂꯩꯇꯥꯅ ꯂꯦꯟꯕ ꯄꯨꯟꯁꯤ ꯑꯃ ꯑꯣꯏꯕ ꯍꯥꯏꯕꯁꯤ ꯃꯁꯥꯅ ꯇꯥꯖꯕꯅꯤ꯫ ꯏꯃꯣꯏꯅꯨꯒꯤ ꯈꯨꯕꯝ ꯑꯣꯏꯔꯤꯕ ꯐꯨꯡꯒꯥ ꯍꯥꯏꯕꯁꯤ ꯃꯃꯥ ꯃꯄꯥ ꯑꯣꯏꯕꯁꯤꯡꯅ ꯃꯆꯥ ꯃꯁꯨꯁꯤꯡꯗ ꯌꯨꯝꯕꯥꯜꯂꯣꯟ ꯇꯝꯕꯤꯅꯕꯒꯤ ꯃꯐꯝꯅꯤ꯫ ꯌꯨꯝꯕꯥꯜꯂꯣꯟꯗꯤ ꯇꯨꯔꯦꯜꯒꯤ ꯂꯩꯉꯣꯏꯗꯒꯤꯁꯨ ꯍꯦꯟꯅ ꯀꯨꯞꯏ ꯍꯥꯏꯅ ꯃꯩꯇꯩꯅ ꯄꯥꯎꯔꯧꯅꯔꯤꯕꯅꯤ꯫ ꯐꯨꯡꯒꯥꯗ ꯀꯣꯏꯅ ꯐꯝꯗꯨꯅ ꯃꯃꯥ ꯃꯄꯥ ꯑꯣꯏꯕꯁꯤꯡꯅ ꯃꯆꯥ ꯃꯁꯨꯁꯤꯡꯗ ꯏꯃꯣꯏꯅꯨ ꯂꯥꯏꯔꯦꯝꯕꯤꯒꯤ ꯇꯧꯍꯩꯕ ꯇꯧꯍꯩꯗꯕ ꯋꯥꯔꯤ ꯂꯤꯀꯨꯜ ꯇꯥꯛꯄꯤ ꯇꯝꯕꯤꯕ ꯍꯥꯏꯕꯁꯤ ꯌꯨꯝꯕꯥꯜꯂꯣꯟ ꯇꯝꯕꯤꯕꯅꯤ꯫ ꯃꯆꯥ ꯃꯁꯨꯁꯤꯡꯕꯨ ꯇꯥꯛꯄꯤ ꯇꯝꯕꯤꯗꯨꯅ ꯄꯥꯎꯇꯥꯛ ꯄꯤꯗꯨꯅ ꯂꯤꯆꯠ ꯁꯥꯖꯠꯇ ꯊꯛꯁꯤ ꯈꯥꯁꯤꯗ ꯋꯥꯈꯜ ꯂꯧꯁꯤꯡ ꯑꯆꯨꯝꯕ ꯑꯃꯁꯨꯡ ꯑꯋꯥꯡꯕ ꯊꯃꯣꯏ ꯆꯦꯟꯕ ꯃꯄꯨꯡ ꯐꯥꯅ ꯃꯇꯤꯛ ꯃꯌꯥꯏ ꯆꯦꯟꯕ ꯃꯤꯊꯣꯏ ꯃꯤꯍꯦꯟꯅ ꯐꯤꯗꯝꯅꯤꯉꯥꯏ ꯑꯣꯏꯔꯕ ꯃꯤ ꯑꯃꯃꯝ ꯑꯣꯏꯕ ꯉꯝꯅꯔꯛꯅꯕ ꯅꯩꯅꯐꯝ ꯐꯨꯡꯒꯥ ꯂꯥꯏꯔꯨꯅꯤ, ꯌꯨꯝꯒꯤ ꯃꯆꯥ ꯃꯁꯨꯁꯤꯡ ꯁꯦꯝꯅꯐꯝꯅꯤ꯫ ꯁꯝꯅ ꯍꯥꯏꯔꯕꯗ ꯏꯃꯣꯏꯅꯨ ꯂꯥꯏꯔꯦꯝꯕꯤꯕꯨ ꯏꯔꯥꯠ ꯊꯧꯅꯤꯕꯒꯤ ꯂꯝꯕꯦꯜ ꯑꯁꯤꯕꯨ ꯀꯨꯞꯊꯅ ꯅꯩꯅꯔꯕꯗꯤ ꯃꯗꯨꯒꯤ ꯀꯥꯟꯅꯕ ꯃꯍꯩꯗꯤ ꯃꯩꯇꯩꯇꯒꯤ ꯑꯣꯏꯔꯣꯏ, ꯃꯥꯂꯦꯝꯗ ꯂꯩꯔꯤꯕ ꯃꯤꯑꯣꯏꯕ ꯈꯨꯟꯅꯥꯏꯒꯤ ꯑꯣꯏꯒꯅꯤ ꯍꯥꯏꯔꯒ ꯑꯣꯖꯥ ꯌꯨꯝꯅꯥꯝꯆꯥ ꯕꯨꯙꯤꯆꯟꯗ꯭ꯔꯅ ꯁꯅꯊꯣꯡꯒꯤꯗꯃꯛ ꯏꯕꯤꯗꯨꯅ 2003 ꯗꯤꯁꯦꯝꯕꯔ ꯊꯥꯒꯤ ꯁꯅꯊꯣꯡꯗ ꯐꯣꯡꯖꯈꯤꯕ ꯏꯃꯣꯏꯅꯨ ꯑꯍꯣꯡꯕꯤ ꯍꯥꯏꯕ ꯋꯥꯔꯦꯡ ꯑꯗꯨ ꯃꯇꯥꯡ ꯑꯁꯤꯗ ꯂꯣꯏꯁꯤꯟꯖꯔꯦ꯫ ꯑꯗꯨꯕꯨ ꯑꯁꯤꯒꯤ ꯃꯇꯨꯡꯗ ꯑꯩꯈꯣꯏꯒꯤ ꯏꯃꯣꯏꯅු ꯑꯍꯣꯡꯕꯤ ꯏꯃꯥ ꯏꯕꯦꯝꯃꯒꯤ ꯏꯔꯥꯠ ꯊꯧꯅꯤꯗ ꯁꯣꯟꯅꯕ ꯂꯥꯏꯁꯣꯜ ꯅꯤꯡꯅꯕ ꯑꯩꯈꯣꯏꯒꯤ ꯂꯥꯏꯁꯣꯜ ꯑꯗꯨ ꯑꯈꯪ ꯑꯍꯩ ꯑꯣꯖꯥꯁꯤꯡꯅ ꯊꯝꯕꯤꯔꯝꯕ ꯈꯨꯠꯏꯁꯤꯡꯗ ꯂꯥꯏꯔꯤꯛꯁꯤꯡꯗ ꯌꯥꯎꯕꯁꯤꯡ ꯑꯃꯒ ꯏꯃꯥꯟ ꯃꯥꯟꯅꯅ ꯌꯥꯎꯕ ꯃꯇꯦꯛꯇꯨ ꯑꯩ ꯄꯥꯊꯣꯛꯆꯒꯦ꯫ ꯍꯦ ꯏꯃꯥ ꯂꯩꯁꯤꯔꯦꯜ ꯂꯩꯄꯨꯅꯕꯤ, ꯂꯩꯃꯔꯦꯜ ꯁꯥꯏꯑꯣꯟ ꯑꯣꯏꯔꯤꯕꯤ, ꯑꯆꯤ ꯇꯠꯇꯕꯤ ꯑꯈꯣꯡ ꯀꯪꯗꯕꯤ ꯏꯃꯣꯏꯅꯨ ꯑꯍꯣꯡ ꯑꯆꯥꯎꯕꯤ, ꯇꯔꯥ ꯆꯥꯛꯅꯤꯡ ꯈꯥꯛꯅ ꯆꯥꯛꯁꯧꯕꯤ, ꯋꯥꯡꯂꯩ ꯌꯦꯟꯅꯤꯡ ꯈꯥꯛꯅ ꯌꯦꯟꯁꯧꯕꯤ, ꯋꯥꯌꯦꯜ ꯋꯥꯉꯝ ꯊꯧꯔꯥꯡꯕꯤ, ꯍꯨꯌꯦꯜ ꯂꯥꯟꯆꯠ ꯁꯥꯐꯕꯤ, ꯏꯟꯒꯤ ꯈꯨꯆꯤꯡꯂꯤ ꯑꯣꯏꯔꯤꯕꯤ, ꯄꯦꯒꯤ ꯆꯍꯨꯝ ꯑꯣꯏꯔꯤꯕꯤ, ꯍꯤꯄꯣꯛꯄꯤ ꯌꯥꯏꯄꯣꯛꯄꯤ ꯍꯤꯂꯩꯃ, ꯌꯥꯏꯂꯩꯃ ꯍꯤꯀꯨꯕꯤ ꯌꯥꯏꯀꯨꯕꯤ, ꯌꯥꯏꯁꯅꯥ ꯀꯧꯅꯥ ꯅꯤꯡꯊꯤꯕꯤ ꯃꯤꯡꯈꯩꯕꯤ, ꯂꯩꯃ ꯇꯔꯦꯠ ꯁꯥꯏꯑꯣꯟꯕꯤ, ꯅꯥꯛꯊꯥ ꯂꯩꯃ ꯄꯥꯎꯇꯣꯏꯕꯤ, ꯐꯨꯔꯦꯞ ꯂꯩꯃ ꯂꯨꯆꯥꯎꯕꯤ, ꯐꯨꯔꯦꯞ ꯆꯥꯡꯖꯧ ꯑꯣꯏꯔꯤꯕꯤ, ꯐꯨꯔꯣꯟ ꯋꯥꯂꯣꯟꯅꯨꯡꯗ ꯌꯥꯇꯥꯕꯤ, ꯑꯌꯨꯛ ꯆꯔꯥ ꯅꯣꯡꯗꯝꯕꯤ, ꯅꯨꯃꯤꯗꯥꯡ ꯆꯔꯥ ꯅꯣꯡꯈꯥꯏꯕꯤ, ꯇꯥꯏꯕꯪ ꯅꯥꯎꯌꯣꯛ ꯅꯥꯎꯀꯣꯟꯕꯤꯌꯣ, ꯍꯦ ꯏꯃꯥ ꯍꯥꯎꯁꯝ ꯇꯣꯡꯗꯝꯅꯕꯤ, ꯏꯃꯣꯏꯅꯨ ꯑꯍꯣꯡ ꯑꯆꯥꯎꯕꯤꯌꯣ, ꯑꯔꯩꯅꯨ ꯂꯩꯁꯤꯟꯕꯤꯔꯛꯑꯣ ꯑꯍꯨꯝꯅ ꯍꯨꯝꯖꯤꯟꯕꯤꯔꯛꯑꯣ, ꯀꯪꯂꯥ ꯆꯤꯔꯥ ꯃꯔꯤꯃꯛꯇꯒꯤ, ꯃꯥꯂꯦꯝ ꯃꯥꯏꯀꯩ ꯅꯤꯄꯥꯜꯃꯛꯇꯒꯤ, ꯏꯟꯒꯤ ꯈꯨꯆꯤꯡꯂꯤ ꯆꯤꯡꯕꯒꯨꯝ ꯆꯤꯡꯁꯤꯟꯕꯤꯌꯨ, ꯄꯦꯒꯤ ꯆꯍꯨꯝ ꯁꯨꯞꯄꯒꯨꯝ ꯁꯨꯞꯆꯤꯟꯕꯤꯌꯨ, ꯑꯆꯤ ꯇꯠꯄꯤꯒꯅꯨ,
ꯑꯈꯣꯡ ꯀꯪꯕꯤꯒꯅꯨ ꯇꯔꯥ ꯆꯥꯛꯅꯤꯡ ꯈꯥꯛꯅ ꯆꯥꯛꯁꯧꯕꯤꯌꯨ ꯋꯥꯡꯂꯩ ꯌꯦꯟꯅꯤꯡ ꯈꯥꯛꯅ ꯌꯦꯟꯁꯧꯕꯤꯌꯨ ꯍꯦ ꯏꯃꯥ ꯉꯥꯡꯂꯧ ꯊꯝꯕꯥꯜ ꯃꯥꯟꯕꯤ ꯈꯣꯏꯃꯣꯝ ꯁꯅꯥ ꯅꯈꯣꯡ ꯈꯥꯗ ꯇꯥꯏꯕꯪ ꯅꯣꯡꯁꯥ ꯄꯥꯟꯒꯤ ꯅꯥꯗꯥꯔꯦꯝ ꯋꯥꯛꯃꯅ ꯃꯥꯟꯕꯤ ꯈꯨꯇꯞꯅꯅ ꯃꯨꯛꯃꯨ ꯂꯩꯇꯣꯟ ꯀꯣꯟ ꯀꯥꯎꯕꯤ ꯆꯤꯔꯥꯂꯨꯛ ꯃꯥꯂꯦꯝ ꯊꯧꯔꯩ ꯂꯩꯀꯥ ꯄꯥꯏꯅ ꯆꯥꯡꯖꯧ ꯂꯩꯄꯛꯅꯅ ꯈꯣꯏꯃꯣꯝ ꯅꯈꯣꯡ ꯈꯥꯗ ꯆꯦꯞꯅ ꯅꯣꯟꯅ ꯈꯨꯔꯨꯝꯖꯔꯤ ꯍꯨꯡ ꯄꯣꯛꯄꯤ ꯇꯀꯨꯞ ꯇꯀꯨꯞ ꯍꯥꯎꯀꯨꯞ ꯂꯩꯍꯤ ꯄꯨꯟ ꯇꯔꯦꯡ ꯆꯤꯡ ꯍꯤꯡ ꯀꯧꯕꯤ ꯊꯨꯞ ꯊꯨꯞ ꯀꯧꯕꯤ ꯅꯌꯣꯜ ꯂꯥꯡ ꯇꯅꯧꯕꯤ ꯀꯧꯕꯤ ꯏꯃꯥ ꯂꯦꯡꯁꯤꯟꯕꯤꯌꯨ ꯅꯅꯥꯏꯅ ꯀꯠꯆꯔꯤꯕꯁꯤ ꯂꯧꯕꯤꯌꯨ ꯂꯦꯡꯗꯅ ꯂꯧꯕꯤꯌꯨ ꯏꯃꯥ ꯍꯥꯏꯗꯅ ꯂꯥꯏꯁꯣꯜꯁꯤ ꯁꯣꯟꯅꯩ ꯍꯥꯏꯗꯅ ꯇꯧꯏ ꯑꯩꯈꯣꯏ ꯃꯤꯆꯝꯅ ꯌꯨꯝꯗ ꯀꯠꯄꯗ ꯂꯥꯏꯁꯣꯜ ꯁꯣꯟꯗꯕ ꯌꯥꯗꯦ ꯍꯥꯏꯕ ꯒꯤ ꯋꯥꯐꯝ ꯂꯩꯇꯦ ꯀꯩꯁꯨ ꯊꯣꯏꯗꯣꯛꯄ ꯑꯗꯨꯒꯨꯝꯕ ꯋꯥꯐꯝ ꯂꯩꯇꯦ ꯑꯗꯨꯒ ꯏꯃꯣꯏꯅꯨ ꯏꯃꯥ ꯏꯕꯦꯝꯃꯒꯤ ꯏꯔꯥꯠ ꯊꯧꯅꯤ ꯅꯨꯃꯤꯠ ꯑꯁꯤꯗꯗꯤ ꯑꯩꯈꯣꯏꯒꯤ ꯍꯧꯖꯤꯛꯀꯤ ꯃꯇꯝꯗꯗꯤ ꯌꯨꯝꯁꯥ ꯀꯩꯁꯥꯗ ꯑꯍꯣꯡꯕ ꯆꯥꯎꯈꯠꯂꯛꯄ ꯃꯇꯝꯒꯤ ꯃꯇꯨꯡ ꯏꯟꯅ ꯑꯩꯈꯣꯏꯒꯤ ꯐꯨꯡꯒꯥ ꯅꯥꯏꯅꯔꯛꯇꯕ ꯃꯩꯈꯦꯠ ꯃꯔꯥꯡ ꯀꯥꯏꯅ ꯂꯩꯔꯕ ꯀꯩꯗꯧꯔꯕ ꯑꯩꯈꯣꯏꯒꯤ ꯌꯨꯝꯂꯩ ꯀꯩꯔꯩ ꯍꯩꯅꯕꯤ ꯁꯥꯖꯠ ꯂꯤꯆꯠ ꯍꯣꯡꯅꯔꯕ ꯃꯇꯝꯁꯤꯗ ꯑꯩꯈꯣꯏꯒꯤ ꯒ꯭ꯌꯥꯁꯀꯤ ꯏꯁꯇꯣꯞ ꯊꯝꯕ ꯖꯒꯥ ꯆꯥꯛꯈꯨꯝ ꯑꯣꯏꯔꯤꯕꯁꯤꯒꯤ ꯃꯇꯥꯏ ꯑꯃꯗ ꯑꯩꯈꯣꯏꯒꯤ ꯏꯃꯣꯏꯅꯨ ꯏꯃꯥ ꯏꯕꯦꯝꯃꯒꯤ ꯈꯨꯕꯝ ꯌꯥꯗꯅ ꯃꯤꯇꯝ ꯑꯃ ꯊꯝꯕ ꯃꯤꯇꯝ ꯌꯥꯎꯗ꯭ꯔꯁꯨ ꯈꯨꯕꯝ ꯌꯥꯗꯅ ꯇꯧꯅꯕ ꯃꯔꯨꯞ ꯃꯄꯥꯡꯁꯤꯡꯒꯤ ꯃꯌꯨꯝ ꯀꯌꯥꯗ ꯊꯦꯡꯅꯩ ꯑꯌꯥꯝꯕꯅ ꯇꯧꯅꯕꯤꯔꯝꯒꯅꯤ ꯍꯥꯏꯅ ꯈꯟꯖꯩ ꯑꯗꯨ ꯌꯥꯅꯗꯕ ꯑꯣꯏꯇꯥꯔꯒꯁꯨ ꯑꯩꯈꯣꯏꯒꯤ ꯌꯥꯅꯕꯤꯗꯕ ꯈꯨꯕꯝ ꯌꯥꯅꯕꯤꯗꯕ ꯑꯣꯏꯇꯥꯔꯒꯁꯨ ꯀꯩꯅꯣꯒꯤ ꯅꯨꯃꯤꯠꯁꯤꯗꯩꯁꯤꯗ ꯏꯃꯣꯏꯅꯨ ꯏꯃꯥ ꯏꯕꯦꯝꯃꯒꯤ ꯂꯩꯄꯥꯛ ꯈꯨꯝꯅ ꯏꯔꯥꯠ ꯊꯧꯅꯤꯅꯕ ꯅꯨꯃꯤꯠ ꯑꯩꯈꯣꯏꯒꯤ ꯋꯥꯛꯆꯤꯡꯒꯤ 12ꯅꯤ ꯄꯥꯟꯕ ꯅꯨꯃꯤꯠ ꯑꯁꯤꯗꯗꯤ ꯀꯩꯅꯣ ꯑꯃꯗ ꯃꯇꯥꯏ ꯑꯃꯗ ꯑꯩꯈꯣꯏ ꯈꯨꯕꯝ ꯌꯥꯕꯤꯗꯅ ꯏꯔꯥꯠ ꯊꯧꯅꯤꯕꯤꯕ ꯑꯁꯤ ꯃꯩꯇꯩ ꯑꯃ ꯑꯣꯏꯅ ꯄꯥꯡꯊꯣꯛꯍꯟꯖꯅꯤꯡꯉꯤ ꯑꯗꯨꯒ ꯏꯃꯣꯏꯅꯨ ꯏꯃꯥ ꯏꯕꯦꯝꯃꯒꯤ ꯏꯔꯥꯠ ꯊꯧꯅꯤ ꯅꯨꯃꯤꯠ ꯄꯨ ꯑꯣꯏꯔꯕꯁꯨ ꯏꯃꯣꯏꯅꯨ ꯏꯃꯥ ꯏꯕꯦꯝꯃꯒꯤ ꯏꯔꯥꯠ ꯊꯧꯅꯤꯗ ꯑꯩꯈꯣꯏꯒꯤ ꯉꯥ ꯑꯉꯧꯕ ꯆꯥꯕ ꯑꯗꯨ ꯇꯧꯕ ꯀꯥꯏꯅ ꯀꯅꯥꯒꯨꯝꯕ ꯀꯩꯅꯣꯁꯤꯡꯅ ꯑꯈꯪ ꯑꯍꯩꯁꯤꯡꯅ ꯍꯥꯏꯕꯤꯕꯒ ꯌꯥꯎꯏ ꯉꯥ ꯆꯥꯕꯒꯤ ꯃꯔꯝꯒꯁꯤ ꯀꯔꯝꯕ ꯂꯥꯏꯔꯤꯛꯇꯒꯤ ꯀꯔꯝꯍꯥꯏꯅ ꯇꯧꯅ ꯀꯔꯝꯕ ꯊꯥꯖꯅꯕꯤꯒꯤ ꯃꯈꯥꯗ ꯄꯟꯕꯤꯕꯅꯣ ꯈꯪꯗꯦ ꯉꯥ ꯆꯥꯗꯕ ꯌꯥꯗꯦ ꯍꯥꯏꯕ ꯁꯨꯛꯂꯩ ꯂꯩꯇꯦ ꯑꯩꯈꯣꯏ ꯂꯩꯐꯝꯁꯨ ꯊꯣꯛꯇꯦ ꯑꯗꯨꯒ ꯆꯥꯕ ꯂꯥꯏꯗ ꯑꯩꯅ ꯅꯤꯡꯖꯕ ꯑꯩꯅ ꯊꯥꯖꯔꯤꯕ ꯂꯥꯏꯗ ꯀꯠꯄ ꯑꯆꯥꯄꯣꯠ ꯑꯣꯏꯅ ꯀꯠꯄ ꯍꯥꯏꯕꯁꯤꯗꯤ ꯃꯥꯒꯤ ꯀꯩꯅꯣꯒꯤ ꯋꯥꯅꯤ ꯑꯩꯈꯣꯏꯒꯤ ꯋꯥꯈꯜꯂꯣꯟꯒꯤ ꯋꯥꯅꯤ ꯃꯤꯠꯌꯦꯡꯒꯤ ꯋꯥꯅꯤ ꯑꯗꯨꯒ ꯃꯁꯤꯗꯤ ꯑꯗꯒꯤ ꯆꯠꯅꯕꯤꯒꯤ ꯋꯥꯅꯤ ꯑꯗꯨ ꯃꯩꯇꯩꯅ ꯑꯩꯈꯣꯏꯒꯤ ꯀꯩꯅꯣꯗ ꯏꯃꯣꯏꯅꯨꯒꯤ ꯏꯔꯥꯠ ꯊꯧꯅꯤꯗ ꯉꯥ ꯁꯣꯏꯗꯅ ꯀꯠꯀꯗꯕꯅꯤꯒ ꯍꯥꯏꯕꯁꯤꯗꯤ ꯑꯩ ꯃꯁꯤꯒꯤ ꯋꯥꯐꯝ ꯄꯟꯕ ꯑꯔꯤꯕ ꯂꯥꯏꯔꯤꯛꯇꯗꯤ ꯑꯩꯒꯤ ꯑꯣꯏꯅꯗꯤ ꯊꯦꯡꯅꯖꯗꯦ ꯑꯗꯣ ꯏꯆꯝ ꯆꯝꯅ ꯑꯩꯈꯣꯏꯅ ꯉꯁꯤ ꯅꯣꯡꯃꯒꯤ ꯑꯗꯨꯅ ꯑꯣꯖꯥ ꯌꯨꯝꯅꯥꯝꯆꯥ ꯕꯨꯙꯤꯆꯟꯗ꯭ꯔꯅ ꯏꯕꯤꯔꯝꯕ ꯁꯅꯊꯣꯡꯒꯤꯗꯃꯛꯇ ꯏꯕꯤꯔꯝꯕ ꯏꯃꯣꯏꯅꯨ ꯑꯍꯣꯡꯕꯤ ꯍꯥꯏꯔꯤꯕ ꯋꯥꯔꯦꯡ ꯑꯃꯗꯤ ꯑꯣꯖꯥꯒꯤ ꯂꯥꯏꯔꯤꯛ ꯑꯩꯈꯣꯏꯒꯤ ꯏꯃꯣꯏꯅꯨ ꯏꯃꯥ ꯏꯕꯦꯝꯃꯒꯤ ꯂꯤꯀꯨꯜ ꯄꯣꯃꯤꯠ ꯇꯥꯛꯄ ꯂꯥꯏꯔꯤꯛꯅꯆꯤꯡꯕꯁꯤ ꯅꯩꯅꯖꯔꯒ ꯑꯩꯈꯣꯏꯅ ꯐꯣꯡꯖꯕ ꯁꯅꯊꯣꯡꯒꯤ ꯑꯣꯏꯅꯗꯤ ꯑꯩꯍꯥꯛꯀꯤ ꯂꯅꯥꯏ ꯑꯣꯏꯕ ꯃꯤꯠꯌꯦꯡꯗ ꯑꯩꯈꯣꯏꯅ ꯐꯣꯡꯖꯕ ꯀꯩꯅꯣꯗ ꯀꯦꯂꯦꯟꯗꯔꯗ ꯃꯩꯇꯩꯒꯤ ꯊꯥꯖꯅꯔꯛꯄꯗ ꯏꯃꯣꯏꯅꯨ ꯂꯥꯏꯔꯦꯝꯕꯤ ꯏꯃꯣꯏꯅꯨ ꯍꯥꯏꯅ ꯊꯝꯖꯩ ꯃꯁꯤꯗ ꯄꯟꯖꯕꯁꯤ ꯑꯩ ꯄꯥꯊꯣꯛꯆꯔꯒ ꯉꯁꯤꯒꯤ ꯈ꯭ꯋꯥꯏꯒꯤ ꯃꯐꯝꯗ ꯏꯃꯣꯏꯅු ꯏꯃꯥ ꯏꯕꯦꯝꯃꯒꯤ ꯃꯔꯝꯗ ꯊꯝꯖꯕꯁꯤ ꯂꯣꯏꯁꯤꯟꯖꯒꯦ ꯑꯩꯈꯣꯏꯅ ꯊꯝꯖꯩ ꯃꯩꯇꯩꯒꯤ ꯊꯥꯖꯅꯔꯛꯄꯗ ꯂꯥꯏꯔꯦꯝꯕꯤ ꯏꯃꯣꯏꯅꯨ ꯇꯥꯏꯕꯪ ꯄꯥꯟꯕꯁꯤꯗ ꯐꯪꯂꯤꯕ ꯄꯣꯠꯆꯥꯛ ꯄꯨꯝꯅꯃꯛꯄꯨ ꯄꯨꯊꯣꯛꯂꯤꯕꯤ ꯃꯍꯧꯁꯥ ꯂꯥꯏꯔꯦꯝꯕꯤꯕꯨ ꯂꯩꯃꯔꯦꯜ ꯁꯤꯗꯕꯤꯅꯤ ꯍꯥꯏꯅ ꯃꯩꯇꯩꯅ ꯂꯧꯅꯔꯛꯏ ꯃꯍꯧꯁꯥ ꯂꯥꯏꯔꯦꯝꯕꯤꯅ ꯄꯨꯊꯣꯛꯂꯤꯕ ꯄꯣꯠꯆꯥꯛꯁꯤꯡꯕꯨ ꯁꯨꯡꯗꯣꯛ ꯍꯥꯏꯗꯣꯛꯇꯨꯅ ꯊꯋꯥꯏ ꯄꯥꯟꯕꯁꯤꯡꯒꯤ ꯍꯤꯡꯕꯗ ꯆꯪꯒꯗꯕ ꯃꯆꯪ ꯑꯣꯏꯕ ꯃꯆꯥꯛ ꯈꯨꯗꯤꯡꯃꯛ ꯄꯤꯕꯤꯔꯤꯕꯤ ꯂꯥꯏꯔꯦꯝꯕꯤꯅ ꯏꯃꯣꯏꯅꯨꯅꯤ ꯊꯥꯖꯅꯔꯛꯏ ꯃꯥꯒꯤ ꯈꯨꯕꯝꯗꯤ ꯃꯩꯇꯩ ꯌꯨꯝꯊꯣꯡꯅ ꯏꯃꯨꯡꯗ ꯃꯩ ꯃꯨꯠꯍꯟꯗꯅ ꯊꯝꯅꯔꯛꯄ ꯐꯨꯡꯒꯥꯒꯤ ꯍꯦꯛ ꯇꯥꯏꯅꯕ ꯅꯣꯡꯆꯨꯞ ꯃꯆꯤꯗ ꯐꯨꯡꯒꯥ ꯂꯥꯏꯔꯨ ꯍꯥꯏꯅ ꯅꯤꯡꯅꯗꯨꯅ ꯌꯥꯅꯔꯛꯏ ꯑꯗꯨꯕꯨ ꯉꯁꯤꯒꯤ ꯃꯈꯜ ꯃꯈꯥ ꯃꯩꯈꯦꯠꯀꯤ ꯃꯇꯝ ꯑꯁꯤꯗꯗꯤ ꯐꯨꯡꯒꯥ ꯅꯥꯏꯅꯔꯛꯇ꯭ꯔꯕꯅꯤꯅ ꯆꯥꯛꯈꯨꯝꯒꯤ ꯃꯐꯝ ꯑꯃꯗ ꯈꯨꯕꯝ ꯌꯥꯕ ꯆꯠꯅꯔꯛꯂꯦ ꯈꯨꯕꯝ
ꯌꯥꯕꯤꯗ꯭ꯔꯤꯕꯁꯤꯡꯒꯤ ꯑꯣꯏꯅꯗꯤ ꯏꯃꯣꯏꯅꯨ ꯏꯔꯥꯠ ꯅꯨꯃꯤꯠꯇ ꯆꯥꯛꯈꯨꯝꯒꯤ ꯃꯐꯝ ꯑꯃꯗ ꯈꯨꯕꯝ ꯌꯥꯕꯤꯔꯒ ꯍꯩꯀꯠ ꯂꯩꯀꯠ ꯇꯝꯂꯒ ꯃꯩꯔꯥ ꯀꯠꯄꯤꯗꯨꯅ ꯊꯧꯅꯤꯕꯤꯕ ꯌꯥꯏ꯫ ꯏꯃꯣꯏꯅꯨꯒꯤ ꯃꯐꯝꯗꯗꯤ ꯃꯔꯨꯑꯣꯏꯅ ꯅꯣꯡꯃꯒꯤ ꯑꯌꯨꯛ ꯅꯨꯃꯤꯗꯥꯡ ꯆꯔꯥ ꯅꯣꯡꯈꯠꯅꯔꯤꯕ ꯃꯆꯥꯛ ꯃꯆꯜꯁꯤꯡ ꯑꯃꯁꯨꯡ ꯃꯩꯔꯥ ꯀꯠꯅꯔꯛꯏ ꯍꯥꯏꯅ ꯑꯩꯈꯣꯏ ꯊꯝꯖꯩ꯫ ꯑꯗꯨꯅꯤ ꯊꯣꯏꯗꯣꯛꯄ ꯉꯥ ꯌꯥꯎꯗꯕ ꯌꯥꯗꯦ ꯍꯥꯏꯕ ꯂꯩꯇꯦ꯫ ꯑꯗꯨ ꯂꯥꯏ ꯈꯣꯏꯔꯝꯕ ꯍꯥꯏꯕꯁꯤꯗꯩꯁꯤꯗ ꯆꯞ ꯆꯥꯕ ꯂꯥꯏꯁꯣꯜ ꯇꯤꯟꯁꯣꯜ ꯁꯣꯟꯒꯗꯕꯅꯤ ꯍꯥꯏꯕꯁꯨ ꯂꯩꯇꯦ꯫ ꯑꯗꯨꯕꯨ ꯃꯩꯇꯩ ꯑꯃ ꯑꯣꯏꯅ ꯂꯩꯕ ꯇꯥꯔꯒꯗꯤ ꯏꯃꯣꯏꯅꯨ ꯏꯃꯥ ꯏꯕꯦꯝꯃꯒꯤ ꯏꯔꯥꯠ ꯊꯧꯅꯤ ꯅꯨꯃꯤꯠ ꯑꯁꯤꯗꯤ ꯁꯣꯏꯗꯅꯃꯛꯀꯤ ꯑꯩꯈꯣꯏꯒꯤ ꯏꯔꯥꯠ ꯊꯧꯅꯤꯅꯐꯝꯁꯨ ꯊꯣꯛꯏ ꯍꯥꯏꯕꯁꯨ ꯊꯝꯖꯅꯤꯡꯉꯤ꯫ ꯑꯗꯨꯒ ꯃꯁꯤ ꯍꯥꯏꯖꯔꯒ ꯃꯁꯤꯒꯤ ꯑꯅꯧꯕ ꯆꯍꯤ ꯂꯥꯛꯄ ꯏꯪ ꯀꯨꯝꯖꯥ 2025ꯁꯨ ꯂꯥꯛꯄ, ꯑꯗꯨꯒ ꯏꯃꯣꯏꯅꯨꯒꯤ ꯏꯔꯥꯠ ꯊꯧꯅꯤꯁꯨ ꯉꯁꯤ 10ꯅꯤ ꯄꯥꯟꯕ, ꯋꯥꯛꯆꯤꯡꯒꯤ 10ꯅꯤ ꯄꯥꯟꯕ, ꯑꯗꯨ ꯃꯊꯪ ꯅꯨꯃꯤꯠ ꯅꯤꯅꯤꯒꯤ ꯃꯇꯨꯡꯗ ꯇꯧꯒꯗꯕꯅꯤꯅ ꯃꯁꯤꯗ ꯏꯃꯣꯏꯅꯨ ꯏꯃꯥ ꯏꯕꯦꯝꯃꯅ ꯄꯨꯕꯤꯗꯅ ꯑꯩꯈꯣꯏꯒꯤ ꯂꯝꯗꯝ ꯑꯁꯤꯗ ꯑꯃꯨꯛ ꯍꯟꯅ ꯅꯨꯡꯉꯥꯏ ꯌꯥꯏꯐꯕ ꯇꯪꯗꯨ ꯂꯩꯇꯥꯕꯗꯨ ꯂꯥꯛꯄ ꯑꯣꯏꯁꯅꯨ ꯍꯥꯏꯕ ꯋꯥꯐꯝꯁꯤ ꯊꯝꯖꯔꯒ ꯉꯁꯤ ꯑꯩꯍꯥꯛꯅ ꯏꯃꯣꯏꯅꯨ ꯏꯃꯥ ꯏꯕꯦꯝꯃꯒꯤ ꯃꯔꯝꯗ ꯊꯝꯖꯕ ꯑꯁꯤ ꯃꯇꯥꯡ ꯑꯁꯤꯗ ꯂꯣꯏꯁꯤꯟꯖꯒꯦ꯫ ꯑꯗꯨꯒ ꯇꯥꯕꯤꯔꯤꯕ ꯈ꯭ꯋꯥꯏꯒꯤ ꯃꯐꯝꯗ ꯁꯅꯊꯣꯡꯒꯤ ꯃꯅꯤꯟꯗ꯭ꯔ ꯀꯣꯟꯁꯝ ꯑꯩꯍꯥꯛꯅ ꯑꯃꯨꯛꯀꯁꯨ ꯍꯟꯅ ꯅꯣꯜꯂꯨꯛꯆꯒꯦ꯫